ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ꯫ ꯉꯁꯤꯒꯤ ꯔꯤꯗꯤꯡꯁꯤꯅ ꯑꯣꯛꯇꯣꯕꯔ ꯊꯥꯒꯤ ꯑꯣꯏꯔꯅꯤ꯫ ꯃꯌꯥꯝꯅ ꯃꯊꯛꯇ ꯄꯤꯔꯤꯕ ꯄꯥꯏꯜ ꯑꯍꯨꯝꯁꯤꯗꯒꯤ ꯑꯄꯥꯝꯕ ꯑꯃ ꯈꯟꯕꯤꯔꯣ꯫ ꯄꯨꯛꯅꯤꯡ ꯆꯪꯅ ꯌꯦꯡꯉꯒ, ꯃꯨꯟꯅ ꯌꯦꯡꯉꯒ ꯈꯟꯕꯤꯔꯣꯀꯣ꯫ ꯑꯗꯨꯒ ꯀꯩꯅꯣꯝꯇꯪ ꯍꯥꯏꯖꯍꯧꯒꯦ ꯃꯌꯥꯝ, ꯍꯟꯗꯛꯀꯤ ꯑꯣꯛꯇꯣꯕꯔ ꯊꯥꯁꯦ ꯁꯤꯗꯩꯁꯤꯗ ꯑꯅꯥꯕ ꯈꯔ ꯌꯥꯎꯒꯟꯗꯧꯔꯤ, ꯈꯔ ꯅꯥꯒꯟꯕ ꯔꯥꯁꯤ ꯑꯍꯨꯝ ꯈꯛꯇꯪ ꯄꯟꯖꯔꯝꯒꯦꯀꯣ꯫ ꯑꯩ ꯄꯥꯏꯜ ꯅꯝꯕꯔ 3ꯗꯗꯤ ꯄꯟꯗꯤ ꯄꯟꯈꯤꯕꯅꯦ, ꯑꯗꯣ 1ꯒ 2ꯁꯦ ꯑꯩ ꯄꯜꯂꯝꯗ꯭ꯔꯕ ꯃꯥꯜꯂꯦ꯫ ꯑꯗꯨꯅ ꯑꯩ ꯑꯃꯨꯛꯇꯪ ꯍꯥꯏꯖꯔꯝꯒꯦ꯫ ꯑꯩꯈꯣꯏꯒꯤ ꯖꯦꯃꯤꯅꯥꯏ ꯍꯥꯏꯕꯗꯤ ꯃꯤꯊꯨꯟ ꯔꯥꯁꯤꯀꯣ, ꯑꯗꯒꯤ ꯁ꯭ꯀꯣꯔꯄꯤꯌꯣ ꯍꯥꯏꯕꯗꯤ ꯕ꯭ꯔꯤꯁꯤꯛ ꯔꯥꯁꯤ, ꯑꯗꯨꯗꯨꯒ ꯇꯣꯔꯁ ꯕ꯭ꯔꯤꯁ ꯔꯥꯁꯤ ꯍꯥꯏꯔꯤꯕ ꯑꯍꯨꯝꯁꯦ ꯅꯥꯒꯟꯕ ꯔꯥꯁꯤ ꯑꯣꯏꯅ ꯇꯧꯋꯦꯕ꯫ ꯈꯔ ꯋꯦꯗꯔ ꯆꯦꯟꯖ ꯇꯧꯔꯛꯄ ꯈꯨꯗꯤꯡꯒꯤ ꯑꯗꯨꯝ ꯅꯥꯗꯩꯗ ꯇꯧ ꯂꯩꯕ ꯀꯥꯡꯕꯨ ꯑꯣꯏꯒꯜꯂꯦꯕꯀꯣ꯫ ꯁꯤ ꯑꯍꯨꯝꯁꯦ ꯈꯤꯇꯪ ꯆꯦꯛꯁꯤꯟꯕꯤꯌꯣ꯫ ꯑꯗꯨꯒ ꯑꯩ ꯏꯁꯥꯃꯛꯁꯨ ꯅꯥꯖꯔꯤꯕ, ꯑꯗꯣ ꯍꯥꯏꯔꯤꯕ ꯔꯥꯁꯤ ꯑꯍꯨꯝꯁꯤꯗꯤ ꯅꯠꯇꯦ꯫ ꯑꯩꯅ ꯈꯔ ꯏꯃ꯭ꯌꯨꯟ ꯁꯤꯁꯇꯦꯝꯁꯦ ꯁꯣꯟꯕ ꯑꯣꯏꯕꯒꯤꯅꯦ꯫ ꯑꯩꯒ ꯑꯃꯨꯛ ꯃꯥꯟꯅꯗꯦ, ꯑꯩꯁꯨ ꯅꯥꯔꯤ꯫ ꯑꯗꯨꯅꯅꯦ, ꯃꯦꯁꯦꯖ ꯍꯜꯂꯛꯇꯕ ꯈꯣꯠꯂꯛꯇꯕ ꯌꯥꯎꯔꯒꯁꯨ ꯋꯥꯔꯧꯕꯤꯅꯣ꯫ ꯑꯩ ꯂꯤꯡꯛ ꯍꯥꯞꯆꯔꯝꯒꯦ ꯗꯤꯁꯀ꯭ꯔꯤꯞꯁꯟꯗꯀꯣ, ꯃꯦꯁꯦꯖ ꯊꯥꯕꯤꯔꯛꯑꯣ ꯑꯗꯨꯗ ꯆꯪꯉꯒ꯫ ꯑꯩ ꯃꯦꯁꯦꯖ ꯑꯗꯨꯝ ꯍꯟꯖꯔꯛꯀꯦ꯫ ꯄꯔꯁꯅꯦꯜ ꯔꯤꯗꯤꯡ ꯄꯥꯝꯕꯤꯕꯁꯤꯡꯅꯀꯣ ꯑꯗꯨꯝ ꯊꯥꯕꯤꯔꯛꯑꯣ ꯃꯦꯁꯦꯖꯇꯣ꯫ ꯑꯗꯣ ꯐꯔꯦ, ꯍꯧꯔꯁꯦꯀꯣ ꯑꯗꯨꯗꯤ꯫ ꯄꯥꯏꯜ 1 ꯈꯟꯕꯤꯔꯤꯕ ꯏꯆꯤꯜ ꯏꯅꯥꯎꯁꯤꯡꯒꯤ ꯔꯤꯗꯤꯡ ꯍꯧꯖꯔꯒꯦ꯫ ꯉꯁꯤꯒꯤꯁꯦ ꯌꯥꯝꯅ ꯀꯩꯅꯣ ꯇꯧꯋꯦ, ꯌꯥꯝꯅ ꯅꯨꯡꯉꯥꯏꯕ ꯍꯥꯏꯕꯗꯤ ꯌꯥꯔꯣꯏꯀꯣ꯫ ꯑꯗꯨꯕꯨ ꯍꯩꯁꯤꯡꯅ ꯆꯠꯂꯒꯗꯤꯀꯣ, ꯍꯟꯗꯛꯀꯤ ꯑꯣꯛꯇꯣꯕꯔ ꯊꯥꯁꯦ ꯍꯩꯁꯤꯡꯅ ꯆꯠꯂꯒꯗꯤ ꯑꯗꯨꯝ ꯌꯥꯒꯅꯤ꯫ ꯑꯗꯨꯝ ꯐꯠꯇꯕꯁꯨ ꯌꯥꯎꯔꯦ, ꯑꯗꯣ ꯑꯐꯕꯒ ꯐꯠꯇꯕꯒ ꯌꯦꯡꯅꯕ ꯃꯇꯝꯗ ꯈꯔ ꯐꯠꯇꯕꯅ ꯍꯦꯟꯕꯗꯧꯅꯁꯨ ꯇꯧꯋꯦꯀꯣ꯫ ꯑꯗꯨꯅ ꯑꯩꯅ ꯍꯥꯏꯖꯗꯧꯁꯦ, ꯄꯥꯏꯜ 1 ꯈꯟꯕꯤꯔꯤꯕ ꯏꯆꯤꯜ ꯏꯅꯥꯎꯁꯤꯡꯀꯣ, ꯗꯤꯁꯤꯖꯟ ꯑꯃ ꯂꯧꯕ ꯃꯇꯝꯗ ꯍꯥꯊꯨ ꯍꯥꯊꯨ ꯂꯧꯕ ꯑꯗꯨ ꯇꯧꯕꯤꯒꯅꯨꯅ ꯍꯥꯏꯌꯦ ꯁꯤꯗꯀꯣ꯫ ꯗꯤꯁꯤꯖꯟ ꯑꯃ ꯂꯧꯕ ꯃꯇꯝꯗ ꯍꯥꯊꯨ ꯍꯥꯊꯨ ꯇꯧꯒꯅꯨ꯫ ꯍꯥꯟꯅ ꯇꯧꯒꯦꯅ ꯅꯤꯡꯉꯝꯕ ꯊꯕꯛ ꯃꯌꯥꯝ ꯑꯃ ꯄꯦꯟꯗꯤꯡꯗ ꯂꯩꯕ ꯃꯌꯥꯝ ꯑꯃꯁꯨ ꯌꯥꯎꯔꯤꯀꯣ꯫ ꯍꯟꯗꯛ ꯊꯥꯁꯦ ꯑꯦꯛꯁꯄꯦꯛ ꯌꯥꯝ ꯇꯧꯖꯩ ꯅꯣꯏꯅ, ꯁꯤ ꯍꯟꯗꯛ ꯊꯥꯁꯤꯗ ꯌꯥꯒꯅꯤ ꯍꯥꯏꯅ ꯈꯜꯂ ꯈꯜꯂꯒ ꯌꯥꯝꯅ ꯀꯩꯅꯣ ꯇꯧꯖꯔꯒ ꯂꯩꯕ ꯍꯥꯏꯇꯥꯔꯦ꯫ ꯋꯥꯅ ꯉꯥꯏꯖꯔꯛꯄ ꯄꯣꯠ ꯍꯥꯏꯇꯥꯔꯦꯀꯣ꯫ ꯁꯨꯃꯥꯏꯅ ꯂꯩꯌꯦ ꯄꯣꯠꯁꯦ꯫ ꯑꯗꯣ ꯌꯥꯕꯗꯤ ꯌꯥꯏ, ꯇꯧꯕꯇꯕꯨ ꯈꯤꯇꯪ ꯒꯥꯏꯗꯦꯟꯁ ꯑꯃ ꯍꯥꯏꯇꯥꯔꯦꯀꯣ, ꯃꯤꯉꯣꯟꯗ ꯀꯩꯅꯣ, ꯋꯥꯅꯣꯝꯕ, ꯑꯗꯒꯤ ꯃꯤ ꯑꯃꯒꯤ ꯒꯥꯏꯗꯀꯨꯝꯕ ꯑꯗꯨꯃꯥꯏꯅ ꯅꯤꯕ, ꯅꯠꯇ꯭ꯔꯒ ꯀꯩꯅꯣꯝꯃ ꯅꯃꯥꯟꯅꯕꯒꯤ ꯍꯦꯜꯞ ꯅꯠꯇ꯭ꯔꯒ ꯔꯤꯂꯦꯇꯤꯞꯁꯀꯤ ꯀꯅꯥꯒꯨꯝꯕ ꯑꯃꯒꯤ ꯍꯦꯜꯞ ꯀꯣ, ꯑꯗꯨꯃꯥꯏꯅ ꯗꯔꯀꯥꯔ ꯇꯥꯕꯗꯧꯅ ꯇꯧꯋꯦ ꯅꯣꯏꯅ ꯁꯤ ꯄꯥꯡꯊꯣꯛꯇꯣꯔꯤꯕ ꯊꯕꯛꯁꯦ꯫ ꯅꯊꯟꯗꯅ ꯇꯧꯕꯗꯤ ꯑꯣꯏꯔꯣꯏꯅ ꯍꯥꯏꯌꯦꯕꯀꯣ꯫ ꯑꯗꯨꯅ ꯊꯕꯛꯁꯦ ꯌꯥꯔꯤꯈꯩꯗꯤ ꯍꯦꯜꯞ ꯀꯣ, ꯃꯤ ꯑꯃꯗꯒꯤ ꯍꯦꯜꯞ ꯅꯠꯇ꯭ꯔꯒ ꯉꯁꯥꯏꯒꯤ ꯑꯈꯪ ꯑꯍꯩ ꯑꯦꯛꯁꯄꯔꯠꯀꯨꯝꯕ ꯈꯔ ꯇꯥꯟꯅꯕꯤꯌꯣ꯫ ꯀꯩ ꯊꯕꯛꯅꯣꯗꯤ ꯈꯪꯗꯦ, ꯃꯦꯕꯤ ꯕꯤꯖꯤꯅꯦꯁ ꯑꯣꯏꯔꯝꯕ ꯌꯥꯏ, ꯅꯠꯇ꯭ꯔꯒ ꯂꯥꯏꯔꯤꯛꯀꯤ ꯂꯝꯗ ꯑꯣꯏꯕ ꯌꯥꯏ, ꯅꯠꯇ꯭ꯔꯒ ꯃꯄꯥꯟ ꯂꯝꯗ, ꯍꯟꯗꯛꯁꯦ ꯃꯄꯥꯟ ꯂꯝꯗ ꯀꯩꯅꯣꯝꯃꯒꯤ ꯀꯔꯤꯌꯔꯒ ꯃꯔꯤ ꯂꯩꯅꯕ ꯀꯩꯅꯣꯝꯃ ꯆꯠꯀꯗꯕꯒꯤ ꯄ꯭ꯂꯥꯟ ꯑꯣꯏꯔꯝꯕ ꯌꯥꯏ ꯀꯣ꯫ ꯑꯗꯒꯤ ꯂꯨꯍꯣꯡ ꯈꯣꯡꯗꯣꯡꯕꯒꯤ ꯄ꯭ꯔꯤꯄꯦꯔꯦꯁꯟ ꯍꯥꯏꯇꯥꯔꯦꯀꯣ, ꯑꯗꯨꯒꯨꯝꯕ ꯁꯦꯝ ꯁꯥꯕꯒꯤꯁꯨ ꯎꯕ ꯐꯪꯉꯦ꯫ ꯑꯗꯨꯒꯤ ꯄꯩꯁꯥꯁꯦ ꯂꯤꯃꯤꯠꯇ ꯂꯩꯕꯒꯤꯀꯣ, ꯀꯩꯗ ꯁꯤꯖꯤꯟꯅꯗꯣꯏꯅꯣ ꯍꯥꯏꯗꯅ ꯈꯟꯐꯝ ꯈꯪꯗꯕ, ꯍꯥꯏꯕꯗꯤ ꯆꯪꯒꯗꯕꯗꯤ ꯌꯥꯝ ꯌꯥꯝꯃꯦ, ꯂꯩꯅꯤꯡꯕꯁꯨ ꯌꯥꯝ ꯌꯥꯝꯃꯦ, ꯇꯧꯅꯤꯡꯕꯁꯨ ꯌꯥꯝ ꯌꯥꯝꯃꯦ, ꯑꯗꯨꯕꯨ ꯀꯃꯥꯏꯅ ꯇꯧꯗꯣꯏꯅꯣ, ꯀꯃꯥꯏꯅ ꯇꯧꯗꯣꯏꯅꯣ ꯄꯩꯁꯥꯁꯦꯅ ꯈꯟꯐꯝ ꯈꯪꯗꯕꯤꯗ ꯎꯪꯉꯒ ꯂꯩꯔꯤꯀꯣ꯫ ꯑꯗꯣ ꯁꯦꯡꯅ ꯍꯥꯏꯔꯕꯗꯀꯣ, ꯄꯩꯁꯥꯁꯦ ꯍꯩꯅ ꯁꯤꯡꯅ ꯑꯗꯨꯝ ꯃꯔꯨ ꯑꯣꯏꯕꯗꯪꯗ ꯁꯤꯖꯤꯟꯅꯔꯣ꯫ ꯑꯗꯨꯒ ꯌꯥꯝ ꯀꯥ ꯍꯦꯟꯅ ꯑꯦꯛꯁꯄꯦꯛꯇꯦꯁꯟ ꯍꯥꯏꯇꯥꯔꯦꯀꯣ, ꯁꯤꯃ ꯃꯤꯉꯣꯟꯗꯒꯤ ꯑꯦꯛꯁꯄꯦꯛꯇꯦꯁꯟ, ꯐ꯭ꯔꯦꯟꯗꯒꯤꯒꯨꯝꯕ ꯑꯦꯛꯁꯄꯦꯛꯇꯦꯁꯟ ꯌꯥꯝ ꯊꯝꯒꯅꯨ꯫ ꯍꯥꯏꯗꯤ ꯗꯤꯁꯑꯄꯣꯏꯟꯃꯦꯟ ꯍꯥꯏꯇꯥꯔꯦꯀꯣ, ꯃꯤꯅ ꯊꯥꯖꯕ ꯃꯥꯡꯍꯟꯕ, ꯑꯗꯒꯤ ꯇꯧꯕꯤꯔꯛꯀꯗꯕ ꯃꯥꯜꯂꯒ ꯇꯧꯕꯤꯔꯛꯇꯕ, ꯑꯗꯨꯒꯨꯝꯕ ꯅꯨꯡꯉꯥꯏꯇꯕ, ꯑꯗꯒꯤ ꯑꯩꯉꯣꯟꯗ ꯅꯤꯡꯕ ꯀꯥꯏꯕ ꯑꯗꯨꯒꯨꯝꯕ ꯊꯣꯛꯀꯗꯕ ꯂꯩꯀꯣ꯫ ꯍꯟꯗꯛꯇꯤ ꯀꯥꯏꯅꯕꯒꯨꯝꯕꯁꯨ ꯊꯣꯛꯄ ꯌꯥꯏꯀꯣ꯫ ꯍꯥꯏꯗꯤ ꯁꯤꯁꯤꯅ ꯔꯤꯂꯦꯁꯟꯁꯤꯞꯇ ꯂꯩꯕ ꯀꯥꯡꯕꯨꯈꯩꯒꯤ ꯑꯣꯏꯗꯣꯏꯅꯤꯀꯣ꯫ ꯀꯥꯏꯅꯕꯒꯨꯝꯕ, ꯑꯗꯒꯤ ꯃꯇꯩ ꯃꯅꯥꯎꯒꯤ ꯑꯣꯏꯔꯒꯁꯨ ꯗꯤꯚꯣꯔꯁꯀꯨꯝꯕ ꯍꯟꯗꯛꯇꯤ ꯌꯥꯝ ꯁꯥꯊꯤꯅ ꯅꯍꯥꯟꯗꯩ ꯑꯗꯨꯝ ꯈꯠꯅꯔ ꯈꯠꯅꯔ ꯂꯥꯛꯑꯒ ꯁꯨꯝ ꯐꯨꯝꯖꯤꯜꯂ ꯐꯨꯝꯖꯤꯜꯂ ꯂꯩꯔꯒ ꯃꯩ ꯖꯥꯎꯕꯤ ꯀꯥꯔꯛꯄꯒꯤ ꯃꯇꯝ ꯑꯃ ꯑꯣꯏꯕꯗꯧꯅꯁꯨ ꯇꯧꯋꯦ ꯍꯟꯗꯛꯀꯤ ꯑꯣꯛꯇꯣꯕꯔ ꯊꯥꯁꯦꯀꯣ꯫ ꯑꯗꯨꯗꯨꯒ ꯄꯩꯁꯥ ꯅꯨꯡꯁꯥꯁꯨ ꯈꯤꯇꯪ ꯍꯩꯅ ꯁꯤꯡꯅ ꯁꯤꯖꯤꯟꯅꯧꯀꯣ, ꯄꯥꯏꯜ 1 ꯈꯟꯕꯤꯔꯤꯕ ꯏꯆꯤꯜ ꯏꯅꯥꯎꯁꯤꯡ꯫ ꯀꯩꯒꯤꯅꯣꯗꯤ ꯏꯟꯚꯦꯁ ꯇꯧꯒꯦꯅ ꯈꯟꯕ ꯅꯠꯇ꯭ꯔꯒ ꯂꯣꯇ꯭ꯔꯤ ꯅꯠꯇ꯭ꯔꯒ ꯀꯩꯅꯣꯝ ꯀꯩꯅꯣꯝ ꯌꯥꯎꯒꯦꯅ ꯈꯜꯂꯒꯗꯤ ꯍꯩꯁꯤꯡꯅ ꯁꯤꯖꯤꯟꯅꯕꯤꯌꯣ꯫ ꯍꯟꯗꯛꯀꯤ ꯊꯥꯁꯦ ꯄꯩꯁꯥ ꯅꯨꯡꯁꯥꯒꯤ ꯑꯣꯏꯕ ꯂꯝꯕꯤꯗ ꯍꯥꯏꯕ ꯇꯥꯔꯦꯀꯣ, ꯈꯤꯇꯪ ꯈꯨꯔꯧ ꯊꯥꯡꯕꯗꯧꯅ ꯇꯧꯋꯦ꯫ ꯈꯤꯇꯪ ꯌꯥꯔꯣꯏꯗꯧꯕꯒꯤ ꯃꯃꯤ ꯑꯃ ꯎꯏꯌꯦꯕꯀꯣ, ꯎꯖꯩꯌꯦꯕ꯫ ꯑꯗꯨꯗꯨꯅ ꯍꯩꯁꯤꯡꯅ ꯁꯤꯖꯤꯟꯅꯕꯤꯌꯣ꯫ ꯄꯩꯁꯥꯁꯦ ꯇ꯭ꯔꯦꯗꯤꯡ ꯇꯧꯕ ꯀꯥꯡꯕꯨꯈꯩꯒꯤꯁꯨ ꯑꯣꯏꯅ ꯌꯦꯡꯕ ꯃꯇꯝꯗ ꯈꯤꯇꯪ ꯁ꯭ꯇꯣꯛ ꯃꯥꯔꯀꯦꯠ ꯇ꯭ꯔꯦꯗꯤꯡ ꯀꯩꯀꯥ ꯁꯥꯟꯅꯕꯗꯣ, ꯑꯗꯨꯒꯨꯝꯕꯩꯁꯨ ꯌꯦꯡꯕ ꯃꯇꯝꯗ ꯈꯤꯇꯪ ꯌꯥꯔꯣꯏꯗꯕ ꯑꯣꯏꯅ ꯎꯏꯌꯦꯕꯀꯣ, ꯄꯥꯏꯜ 1ꯒꯤ ꯏꯆꯤꯜ ꯏꯅꯥꯎꯁꯤꯡꯁꯦ꯫ ꯑꯗꯒꯤ ꯌꯥꯝ ꯍꯩꯅ ꯁꯤꯡꯅ ꯃꯦꯅꯦꯖ ꯇꯧꯕ ꯇꯥꯔꯦ꯫ ꯃꯅꯤꯡ ꯃꯃꯥꯡ ꯀꯣꯏꯆꯦꯟ ꯀꯣꯏꯆꯦꯟ ꯆꯦꯟꯗꯅ ꯑꯩꯈꯣꯏꯒꯤ ꯄꯩꯁꯥ ꯅꯨꯡꯁꯥꯁꯦ ꯌꯥꯔꯤꯈꯩꯗꯤ ꯃꯤꯉꯣꯟꯗ ꯄꯨꯗꯅꯕ ꯍꯣꯠꯅꯧꯀꯣ꯫ ꯑꯗꯨꯒ ꯃꯤꯉꯣꯟꯗ ꯄꯩꯁꯥꯒꯨꯝꯕ ꯂꯩꯈꯤꯕꯒꯤꯒꯨꯝꯕ ꯑꯣꯏꯔꯝꯕꯁꯨ ꯌꯥꯏ, ꯅꯠꯇ꯭ꯔꯒ ꯃꯔꯨꯞꯀꯤ ꯑꯣꯏꯗꯣꯏꯔꯥ, ꯀꯩꯒ ꯔꯤꯂꯦꯇꯦꯠ ꯑꯣꯏꯕꯅꯣ? ꯄꯩꯁꯥꯒꯕꯨꯗꯤ ꯔꯤꯂꯦꯇꯦꯠ ꯑꯣꯏ, ꯑꯗꯨꯕꯨ ꯈꯠꯅ ꯆꯩꯅꯕ ꯑꯃ ꯊꯣꯛꯇꯣꯔꯦ ꯍꯟꯗꯛꯁꯦꯀꯣ꯫ ꯑꯩ ꯁꯤꯗꯁꯨ ꯑꯗꯨꯝ ꯍꯥꯏꯔꯤꯗꯨꯅꯦ ꯉꯁꯥꯏ, ꯑꯩꯅ ꯈꯟꯕꯅ ꯑꯃ, ꯃꯤꯅ ꯇꯧꯊꯣꯔꯛꯄꯅ ꯑꯃ, ꯑꯗꯨꯃꯥꯏꯅ ꯊꯣꯛꯀꯗꯕ ꯑꯃ ꯂꯩꯔꯤꯕꯀꯣ꯫ ꯈꯠꯅ ꯆꯩꯅꯕ, ꯄꯩꯁꯥꯒ ꯃꯔꯤ ꯂꯩꯅꯕ ꯈꯠꯅ ꯆꯩꯅꯕ ꯈꯔ ꯊꯣꯛꯀꯗꯕ ꯂꯩ꯫ ꯑꯗꯣ ꯄꯥꯁꯀꯤ ꯑꯣꯏꯕ ꯍꯥꯏꯕ ꯇꯥꯔꯦ, ꯄꯥꯁꯀꯤ ꯑꯣꯏꯕ ꯊꯥꯖꯕ ꯃꯥꯡꯍꯟꯈꯤꯕ, ꯅꯠꯇ꯭ꯔꯒ ꯄꯩꯁꯥꯁꯦ ꯁꯤꯡꯉꯛꯀꯅꯤ, ꯁꯤꯡꯉꯛꯀꯅꯤ ꯍꯥꯏꯔ ꯉꯥꯏꯔ ꯉꯥꯏꯔ ꯂꯥꯛꯑꯒ, ꯑꯣꯛꯇꯣꯕꯔ ꯊꯥꯁꯤꯗ ꯊꯥꯅꯈꯤꯕ ꯃꯤ ꯌꯥꯎꯕ ꯃꯥꯜꯂꯦ꯫ ꯁꯤꯁꯤꯅ ꯄꯤꯔꯛꯇꯕꯗꯒꯤ, "ꯑꯦꯍꯦꯔꯥ, ꯍꯟꯗꯛꯇꯤ ꯉꯥꯏꯒꯦꯅ ꯉꯥꯏꯔꯛꯄꯅꯦ, ꯍꯟꯗꯛꯇꯤ ꯅꯨꯡꯉꯥꯏꯔꯅꯤꯅ" ꯍꯥꯏꯔꯒ ꯍꯦꯛꯇ ꯁꯥ ꯂꯥꯟ ꯁꯥꯟꯅꯕꯒꯤ ꯐꯤꯕꯝ ꯑꯃ ꯇꯥꯕ ꯍꯥꯏꯇꯥꯔꯦꯀꯣ꯫ ꯁꯤꯁꯤꯅ ꯄꯩꯁꯥ ꯐꯪꯕ꯭ꯔꯥ ꯍꯥꯏꯔꯒꯁꯨ ꯐꯪꯕꯗꯤ ꯑꯣꯏꯗꯦꯕ ꯁꯤꯗ ꯑꯃꯨꯛꯀ꯫ ꯑꯗꯨꯝ ꯀꯪꯖꯥꯏ ꯄꯨꯖꯥꯏ ꯍꯥꯏꯇꯥꯔꯦ꯫ ꯅꯪꯁꯨ ꯑꯗꯨꯝ ꯏ ꯀꯥꯔ ꯇꯣꯛꯄ, ꯑꯃꯁꯤꯁꯨ ꯑꯗꯨꯝ ꯈꯔ ꯐꯨꯖꯔꯁꯨ, ꯈꯔ ꯆꯥꯖꯔꯁꯨ ꯄꯩꯁꯥꯗꯣ ꯄꯤꯗ꯭ꯔ ꯂꯣꯏꯔꯦ, ꯅꯪꯅ ꯐꯨꯔꯕꯅꯤꯅ ꯑꯩꯁꯨ ꯄꯤꯔꯔꯣꯏ ꯍꯥꯏꯕꯒꯤ ꯃꯨꯛꯄꯒꯤ ꯃꯇꯥꯒꯨꯝ ꯑꯗꯨꯃꯥꯏꯅ ꯇꯧꯕꯗꯧꯅ ꯑꯃꯁꯨ ꯇꯧꯔꯤꯕꯀꯣ꯫ ꯑꯗꯨꯅ ꯍꯟꯗꯛꯀꯤ ꯊꯥꯁꯦ ꯑꯩ ꯌꯥꯝ ꯅꯨꯡꯉꯥꯏꯌꯦꯅꯗꯤ ꯍꯥꯏꯔꯔꯣꯏ, ꯑꯗꯨꯕꯨ ꯌꯥꯔꯤꯈꯩꯗꯤ ꯍꯩꯁꯤꯡꯅ ꯆꯠꯂꯣ꯫ ꯅꯪꯒꯤ ꯑꯍꯟꯁꯤꯡ, ꯍꯥꯏꯗꯤ ꯌꯨꯝ ꯄꯥꯜꯂꯕꯁꯤꯡ ꯌꯥꯎꯔꯕ ꯑꯣꯏꯔꯒꯗꯤ, ꯄꯥꯏꯜ 1 ꯈꯟꯕꯤꯔꯤꯕ ꯏꯆꯤꯜ ꯏꯅꯥꯎ ꯃꯔꯛꯇ ꯅꯪꯒꯤ ꯅꯨꯄꯥ ꯅꯠꯇ꯭ꯔꯒ ꯅꯪꯒꯤ ꯅꯨꯄꯤ ꯁꯣꯝ ꯈꯤꯇꯪ, ꯀꯩ ꯍꯥꯏꯅꯤ, ꯋꯥ ꯉꯥꯡꯕ ꯇꯥꯅꯧ, ꯊꯕꯛ ꯑꯃ ꯇꯧꯕꯗ ꯂꯣꯟꯅ ꯊꯨꯞꯅ ꯇꯧꯕ ꯊꯕꯛ ꯇꯧꯒꯅꯨ꯫ ꯍꯟꯗꯛꯇꯤ ꯂꯣꯟꯅ ꯊꯨꯞꯅ ꯇꯧꯕ ꯊꯕꯛ ꯐꯣꯡ ꯐꯣꯡꯉꯛꯄꯗꯧꯅꯁꯨ ꯇꯧꯋꯦꯀꯣ꯫ ꯐꯣꯡꯉꯛꯀꯗꯧꯔꯤꯀꯣ꯫ ꯑꯩꯅ ꯇꯧꯔꯤꯕ ꯊꯕꯛꯁꯦ ꯃꯥꯅ ꯈꯪꯉꯔꯣꯏꯅ ꯂꯣꯠꯂꯒ ꯂꯩꯕ, ꯑꯗꯨꯕꯨ ꯍꯟꯗꯛꯇꯤ ꯑꯩꯅ ꯉꯁꯥꯏ ꯍꯥꯏꯒꯦꯀꯣ, ꯃꯩꯖꯥꯎꯕꯤ ꯊꯣꯛꯄ, ꯃꯩꯔꯤꯛꯇꯒꯤ ꯃꯩꯖꯥꯎꯕꯤ ꯊꯣꯛꯄꯗꯣ, ꯑꯗꯣ ꯍꯟꯗꯛꯇꯤ ꯇꯥꯗꯣꯏꯅꯤ꯫ ꯏꯃꯨꯡꯁꯦ ꯃꯆꯦꯠ ꯃꯆꯦꯠ ꯇꯥꯕ, ꯗꯤꯚꯣꯔꯁ ꯇꯧꯕ ꯌꯥꯕꯒꯤ ꯆꯥꯟꯁꯦꯁ ꯌꯥꯝ ꯋꯥꯡꯉꯦꯀꯣ꯫ ꯑꯩꯅ ꯁꯨꯝ ꯈꯟꯕꯗ ꯁꯤꯗ ꯄꯥꯏꯜ 1 ꯈꯜꯂꯤꯕ ꯏꯆꯤꯜ ꯏꯅꯥꯎꯁꯤꯡꯁꯤ ꯌꯦꯡꯕ ꯃꯔꯛꯁꯤꯗ ꯑꯩꯒꯤ ꯅꯨꯄꯥ ꯅꯠꯇ꯭ꯔꯒ ꯑꯩꯒꯤ ꯅꯨꯄꯤ ꯑꯔꯣꯟꯕ ꯊꯕꯛ ꯇꯧꯕꯁꯨ ꯌꯥꯎꯕ ꯃꯥꯜꯂꯦ꯫ ꯁꯦꯡꯅ ꯑꯗꯨꯝ ꯍꯥꯏꯒꯦ, ꯑꯗꯨꯃꯥꯏꯅ ꯇꯧꯔꯒꯗꯤ ꯅꯁꯥꯅ ꯈꯪꯅ "ꯑꯩ ꯁꯨꯃꯥꯏꯅ ꯂꯥꯜꯂꯦ, ꯑꯩ ꯁꯨꯃꯥꯏꯅ ꯇꯧꯔꯨꯔꯦ" ꯍꯥꯏꯔꯒ ꯁꯦꯡꯗꯣꯛꯍꯧꯕꯅꯗꯤ ꯐꯅꯤ ꯁꯤꯒꯤ ꯄꯣꯠꯁꯦ꯫ ꯅꯪꯅ ꯐꯅ ꯂꯣꯠꯂꯒꯁꯨ ꯍꯟꯗꯛꯇꯤ ꯁꯨꯡꯌꯥ ꯌꯥꯔꯔꯣꯏꯀꯣ꯫ ꯂꯣꯏꯅꯃꯛ ꯅꯠꯇꯦꯀꯣ, ꯈꯔ ꯑꯃꯅꯤꯒꯤ ꯋꯥꯔꯤꯅꯤ ꯁꯤ, ꯁꯣꯏꯗꯅꯃꯛꯀꯤ ꯌꯥꯎꯒꯅꯤ꯫ ꯈꯤꯇꯪ ꯅꯨꯡꯉꯥꯏꯇꯦ ꯁꯤꯒꯤꯁꯦ ꯌꯦꯡꯕ ꯃꯇꯝꯗ꯫ ꯐꯠꯇꯕꯗꯤ ꯊꯣꯛꯇꯕ ꯑꯣꯏꯌꯨ, ꯑꯗꯨꯕꯨ ꯑꯩꯅꯕꯨ ꯂꯥꯜꯂꯨꯔꯗꯤ, ꯃꯤꯅꯕꯨ ꯂꯥꯟꯕ ꯑꯣꯏꯔꯁꯨ, ꯑꯩꯅꯕꯨ ꯂꯥꯟꯕ ꯑꯣꯏꯔꯁꯨ, ꯀꯔꯃ ꯍꯥꯏꯁꯤꯗꯤ ꯂꯣꯏꯅꯃꯛ ꯁꯔꯨꯛ ꯊꯨꯡꯒꯅꯤꯀꯣ꯫ ꯉꯥꯏꯊꯣꯛ ꯉꯥꯏꯁꯤꯟꯒꯤ ꯋꯥꯅꯤ, ꯑꯍꯥꯟ ꯑꯀꯣꯟꯒꯤ ꯋꯥꯅꯤ, ꯑꯗꯨꯝ ꯐꯪꯉꯛꯀꯅꯤ, ꯑꯗꯨꯝ ꯊꯨꯡꯉꯛꯀꯅꯤ꯫ ꯑꯗꯨꯅ ꯎꯄꯥꯏ ꯂꯩꯇꯦ, ꯁꯤꯗꯤ ꯆꯦꯟꯐꯝ ꯁꯨꯛꯂꯩ ꯂꯩꯇꯦ꯫ ꯑꯩꯅ ꯐꯅ ꯂꯥꯏꯗ ꯅꯤꯔꯁꯨ, ꯑꯃ ꯇꯧꯔꯁꯨ, ꯂꯥꯜꯂꯨꯕ ꯑꯩꯒꯤꯗꯤꯀꯣ ꯎꯄꯥꯏ ꯂꯩꯇꯦ꯫ ꯂꯥꯟꯗꯕ ꯃꯤꯒꯤꯗꯤ ꯃꯇꯝꯁꯦ ꯑꯗꯨꯝ ꯀꯨꯏꯅꯗꯤ ꯆꯪꯉꯦ, ꯃꯥꯒꯤ ꯀꯩꯅꯣ ꯐꯪꯕꯁꯦ, ꯃꯍꯩ ꯐꯪꯕꯁꯦ꯫ ꯑꯗꯨꯕꯨ ꯂꯥꯜꯂꯨꯕ ꯃꯤꯒꯤꯗꯤꯀꯣ ꯊꯨ ꯊꯨꯅ ꯀꯔꯃꯁꯦ ꯐꯪꯕꯅꯦ꯫ ꯑꯗꯨꯅ ꯍꯩꯅ ꯁꯤꯡꯅ ꯀꯤꯅ ꯆꯠꯂꯨꯀꯣ꯫ ꯏꯆꯤꯜ ꯏꯅꯥꯎꯁꯤꯡ, ꯐꯠꯇꯕ ꯊꯣꯛꯇꯕ ꯑꯣꯏꯌꯨ, ꯑꯐꯕ ꯉꯥꯛꯇ ꯊꯣꯛꯄ ꯑꯣꯏꯌꯨ꯫ ꯄꯩꯁꯥꯒꯤ ꯑꯣꯏꯅꯗꯤ ꯑꯍꯦꯟꯕ ꯂꯥꯛꯀꯗꯕ, ꯌꯥꯝ ꯀꯥ ꯍꯦꯟꯅ ꯑꯍꯦꯟꯕ ꯂꯥꯛꯀꯗꯕ ꯂꯩꯇꯦ꯫ ꯑꯗꯨꯕꯨ ꯀꯩꯅꯣ ꯇꯧꯋꯦ ꯍꯥꯏꯇꯥꯔꯦ, ꯁꯦꯀ꯭ꯌꯣꯔꯠ ꯑꯣꯏꯕ, ꯁꯦꯀ꯭ꯌꯣꯔꯤꯇꯤ ꯑꯗꯨꯝ, ꯍꯥꯏꯗꯤ ꯆꯥꯡ ꯑꯝꯗ ꯂꯩꯕ ꯍꯥꯏꯇꯥꯔꯦ, ꯆꯥꯡ ꯑꯝꯗ ꯂꯩꯕ ꯍꯥꯏꯇꯥꯔꯦ, ꯑꯗꯨꯃꯥꯏꯅ ꯂꯩꯌꯦꯕ ꯄꯩꯁꯥꯁꯦ꯫ ꯑꯗꯨ ꯁꯤꯗ ꯑꯃꯨꯛ ꯅꯪꯅ ꯄꯩꯁꯥꯗꯣ ꯀꯩꯅꯣ, ꯆꯥꯡ ꯑꯝꯗ ꯂꯩꯔꯤ ꯄꯣꯠꯁꯦ ꯑꯃꯨꯛ ꯀꯗꯥꯏꯗꯅꯣ ꯑꯃꯨꯛ ꯄꯨꯊꯣꯛꯈ꯭ꯔꯒ ꯅꯠꯇ꯭ꯔꯒ ꯀꯩꯅꯣꯝꯃꯗ ꯑꯃꯨꯛ ꯊꯥꯗꯔꯨꯔꯒ ꯍꯌꯦꯡ ꯌꯥꯔꯛꯇ꯭ꯔꯒꯗꯤ ꯂꯣꯁ ꯑꯣꯏꯕ, ꯗꯤꯐꯤꯁꯤꯠ ꯆꯠꯄ ꯑꯗꯨꯃꯥꯏꯅ ꯇꯥꯒꯅꯦꯕꯀꯣ꯫ ꯔꯤꯂꯦꯁꯟꯁꯤꯞꯀꯤ ꯑꯣꯏꯅꯁꯨ ꯑꯗꯨꯝ ꯍꯟꯗꯛꯁꯦ ꯈꯔ, ꯀꯩ ꯍꯥꯏꯗꯣꯏꯅꯣ, ꯏꯁꯧ ꯂꯥꯡꯅꯕ ꯑꯗꯒꯤ ꯕꯦꯔꯥ ꯈꯔ ꯀꯥꯗꯤ ꯀꯥꯟꯅꯗꯧꯔꯦ꯫ ꯄꯥꯏꯜ 1ꯁꯦ ꯈꯤꯇꯪ ꯆꯦꯛꯁꯜꯂꯣꯀꯣ꯫ ꯈꯠꯅ ꯆꯩꯅꯕ ꯑꯃ ꯑꯃ, ꯑꯗꯒꯤ ꯌꯨꯝꯗ ꯑꯅꯥ ꯑꯌꯦꯛ ꯌꯥꯎꯕ, ꯑꯗꯒꯤ ꯑꯅꯥ ꯑꯌꯦꯛ ꯌꯥꯎꯕꯁꯦ ꯑꯗꯨꯝ ꯌꯥꯎꯗꯣꯔꯦ ꯇꯧꯔꯤꯁꯦ꯫ ꯈꯔ ꯅꯨꯡꯉꯥꯏꯕ꯭ꯔꯥ, ꯅꯨꯡꯉꯥꯏꯕ ꯑꯃ ꯏꯈꯪ ꯈꯪꯗ꯭ꯔꯦꯅꯦ ꯄꯥꯏꯜ 1ꯁꯦ꯫ ꯑꯗꯣ ꯕꯦꯁ ꯑꯣꯐ ꯂꯛ ꯀꯣ, ꯍꯩꯅ ꯁꯤꯡꯅ ꯆꯠꯂꯣ, ꯏꯁꯣꯔꯗ ꯊꯧꯅꯤꯖꯧ꯫ ꯃꯦꯔꯥꯒꯤ ꯄꯨꯔꯅꯤꯃꯥ, ꯍꯟꯗꯛꯀꯤ ꯄꯨꯔꯅꯤꯃꯥꯁꯤꯗꯀꯣ ꯑꯐꯕ ꯃꯌꯥꯝ ꯑꯃ ꯅꯤꯖꯍꯧꯔꯣ꯫ ꯂꯥꯟꯗꯕꯒꯤꯁꯨ ꯏꯁꯣꯔ ꯂꯩ, ꯂꯥꯟꯕꯒꯤꯗꯤ ꯑꯩ ꯈꯪꯗꯦ, ꯀꯔꯃꯅ ꯑꯗꯨꯝ ꯉꯥꯏꯖꯔꯝꯒꯅꯤ꯫ ꯐꯔꯦ ꯐꯔꯦ, ꯁ꯭ꯋꯥꯏꯗ ꯂꯣꯏꯁꯤꯜꯂꯁꯤꯀꯣ ꯄꯥꯏꯜ 1ꯒꯤꯗꯤ꯫ ꯑꯗꯨꯒ ꯌꯥꯏꯐꯔꯁꯦ꯫ ꯃꯌꯥꯝ ꯄꯔꯁꯅꯦꯜ ꯔꯤꯗꯤꯡ ꯄꯥꯝꯕꯤꯔꯒꯗꯤ ꯑꯩꯒꯤ ꯗꯤꯁꯀ꯭ꯔꯤꯞꯁꯟꯗꯀꯣ ꯂꯤꯡ ꯍꯥꯞꯆꯔꯝꯒꯦ, ꯑꯗꯨꯗ ꯃꯦꯁꯦꯖ ꯊꯥꯕꯤꯔꯛꯑꯣ, ꯂꯤꯡꯗꯨꯗ ꯆꯪꯕꯤꯔꯒꯀꯣ꯫ ꯀꯩꯅꯣꯍꯦ, ꯀꯩꯅꯣꯍꯦ, ꯄꯥꯏꯜ 2ꯒꯤ ꯀꯥꯔꯠꯁꯤꯡꯁꯤꯗꯤ, ꯑꯐꯕ ꯀꯥꯔꯠꯁꯤꯡꯁꯦ ꯄꯥꯏꯜ 2 ꯏꯆꯤꯜ ꯏꯅꯥꯎꯁꯤꯡꯗ ꯂꯣꯏ ꯂꯩꯔꯕ ꯀꯩꯅꯣꯝ ꯇꯧꯔꯦꯅꯦ ꯇꯧꯔꯤꯁꯤꯗꯤ꯫ ꯗꯥꯎ ꯌꯥꯝ ꯌꯥꯗꯣꯔꯤꯗ ꯄꯥꯏꯜ 2ꯒꯤ ꯏꯆꯤꯜ ꯏꯅꯥꯎꯁꯤꯡ, ꯀꯃꯥꯏꯅ ꯇꯧꯅꯤ ꯇꯧꯔꯤꯁꯤꯗꯤ? ꯈꯔꯕꯨꯗꯤ ꯁ꯭ꯇ꯭ꯔꯒꯜ ꯇꯧꯕ ꯃꯆꯦꯠ ꯑꯃ ꯌꯥꯎꯔꯤ꯫ ꯂꯥꯏꯔꯤꯛꯀꯤ ꯑꯣꯏꯔꯝꯗꯧ ꯃꯥꯜꯂꯦ, ꯑꯦꯛꯖꯥꯝꯒꯤ ꯀꯟꯅ ꯍꯣꯠꯅꯕ ꯑꯣꯏꯔꯝꯒꯗꯕ ꯃꯥꯜꯂꯦ ꯁꯤꯁꯦ꯫ ꯑꯦꯛꯖꯥꯝꯒꯤ ꯀꯟꯅ ꯍꯣꯠꯅꯕꯁꯨ ꯌꯥꯎꯔꯤꯀꯣ꯫ ꯄꯥꯁ ꯇꯧꯕ ꯑꯣꯏꯖꯔꯣꯀꯣ ꯑꯦꯛꯖꯥꯝꯒꯤ ꯍꯣꯠꯅꯕꯁꯤꯡꯁꯦ꯫ ꯍꯟꯗꯛ ꯊꯥꯈꯤꯕ, ꯔꯤꯁꯦꯟꯠꯂꯤ ꯊꯥꯈꯤꯕ ꯌꯥꯎꯕ ꯑꯣꯏꯔꯒꯁꯨꯀꯣ, ꯄꯥꯁ ꯇꯧꯕ ꯑꯣꯏꯖꯔꯣ, ꯁꯦꯂꯦꯛ ꯇꯧꯕ ꯑꯣꯏꯖꯔꯣ, ꯁꯦꯂꯦꯛꯁꯟ ꯐꯪꯕ ꯑꯣꯏꯖꯔꯣ, ꯊꯕꯛꯀꯤꯕꯨ ꯑꯣꯏꯔꯣ, ꯑꯗꯒꯤ ꯀꯣꯂꯦꯖꯀꯤꯕꯨ ꯑꯣꯏꯔꯣꯀꯣ꯫ ꯂꯨꯍꯣꯡ ꯈꯣꯡꯗꯣꯡꯕꯒꯤꯁꯨ ꯃꯨꯠ ꯔꯥꯒ ꯑꯝꯗ ꯂꯩꯕ ꯑꯃ ꯌꯥꯎꯔꯤ꯫ ꯂꯨꯍꯣꯡ ꯈꯣꯡꯗꯣꯡꯕꯒꯤ ꯋꯥꯈꯜꯗ ꯀꯩ ꯂꯩꯁꯤꯒꯦ, ꯀꯃꯥꯏꯅ ꯇꯧꯁꯤꯒꯦ, ꯆꯔꯥꯡꯅꯕ ꯌꯥꯎꯔꯤ ꯄꯥꯏꯜ 2ꯒꯤꯁꯦ꯫ ꯅꯨꯡꯁꯤꯕꯒ ꯊꯨꯡꯅꯗꯣꯔꯦꯅ ꯋꯥꯈꯜꯗꯁꯨ ꯍꯔꯥꯎꯕ, ꯄꯨꯛꯅꯤꯡꯁꯨ ꯅꯨꯡꯁꯤꯕ, ꯌꯨꯝꯁꯨ ꯊꯥꯗꯣꯛꯅꯤꯡꯗ, ꯈꯨꯠ ꯊꯦꯛꯑ ꯊꯦꯛꯑꯒ ꯋꯥꯅ ꯉꯥꯏꯁꯨ ꯉꯥꯏꯖꯕ, ꯑꯃꯨꯛꯁꯨ ꯋꯥꯈꯜꯗꯁꯨ ꯄꯨꯛꯅꯤꯡ ꯅꯨꯡꯁꯤꯕ, ꯈꯨꯠ ꯊꯦꯛꯄꯗ ꯁꯨꯝ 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 ꯌꯥꯝꯁꯤꯜꯂꯛꯄ, ꯍꯥꯏꯗꯤ ꯃꯁꯤꯡꯁꯦ ꯌꯥꯝꯁꯜꯂꯛꯇ꯭ꯔꯕꯒꯤꯀꯣ꯫ ꯀꯃꯥꯏꯅ ꯇꯧꯅꯤ ꯇꯧꯔꯤꯁꯤꯗꯤ? ꯋꯥꯈꯜꯁꯦ ꯑꯍꯤꯡꯗꯒ ꯀꯞꯄꯁꯨ ꯌꯥꯎꯔꯦꯅ ꯇꯧꯔꯤꯁꯦ, ꯄꯨꯛꯅꯤꯡ ꯅꯨꯡꯁꯤꯕꯩ꯫ ꯁꯤꯅ ꯁꯤ ꯑꯣꯏꯈ꯭ꯔꯦ, ꯑꯐꯕꯒꯤꯅꯤꯀꯣ, ꯀꯩꯁꯨ ꯀꯥꯏꯗꯦ꯫ ꯅꯤꯉꯣꯜ ꯑꯗꯒꯤ ꯄꯤꯕꯥꯁꯨ ꯉꯥꯏꯔꯦ, ꯅꯤꯉꯣꯜꯁꯨ ꯉꯥꯏꯔꯦ, ꯌꯨꯝ ꯄꯥꯜꯂꯝꯗꯥꯏ, ꯂꯨꯍꯣꯡꯉꯝꯗꯥꯏꯁꯦ ꯄꯨꯛꯅꯤꯡ ꯅꯨꯡꯁꯤꯕ ꯐꯥꯎꯕ ꯃꯥꯜꯂꯦ꯫ ꯑꯩꯕꯨꯗꯤ ꯌꯨꯝ ꯄꯥꯟꯗ꯭ꯔꯤꯕꯅꯤꯅ ꯈꯪꯗꯦ, ꯑꯗꯣ ꯐꯥꯎꯔꯝꯒꯅꯤ ꯁꯣꯏꯗꯅꯃꯛꯀꯤ꯫ ꯌꯨꯝ ꯑꯁꯦ ꯀꯃꯥꯏꯅ, ꯍꯥꯏꯗꯤ ꯏꯃꯥ ꯏꯄꯥ ꯊꯥꯗꯣꯛꯑꯒ ꯆꯠꯇꯣꯏꯅꯤꯅꯀꯣ꯫ ꯑꯗꯨꯕꯨ ꯈꯤꯇꯪ ꯑꯩꯅ, ꯀꯩ ꯍꯥꯏꯅꯤ, ꯃꯤ ꯈꯔꯒꯤꯗꯗꯤ ꯍꯔꯥꯎꯕ ꯑꯣꯏꯕ ꯌꯥꯏ, ꯑꯗꯣ ꯅꯨꯡꯉꯥꯏꯇꯕ ꯑꯣꯏꯕꯁꯨ ꯌꯥꯏꯀꯣ꯫ ꯀꯩꯒꯤꯅꯣꯗꯤ ꯃꯃꯥꯡꯒꯤ ꯄꯥꯁꯀꯤ ꯑꯣꯏꯕ, ꯄꯥꯁꯇꯒꯤ ꯃꯤ ꯑꯦꯛꯁ ꯑꯣꯏꯕ ꯌꯥꯏ, ꯅꯠꯇ꯭ꯔꯒ ꯀꯅꯥꯒꯨꯝꯕ ꯃꯤ ꯑꯃ ꯍꯥꯏꯇꯥꯔꯦꯀꯣ꯫ ꯁꯤꯡꯒꯜ ꯑꯣꯏꯅ ꯂꯩꯕ ꯀꯥꯡꯕꯨꯈꯩꯒꯤꯗꯤ ꯃꯃꯥꯡꯗ ꯊꯥꯏꯅ ꯊꯦꯡꯅꯔꯝꯕ ꯃꯤ ꯑꯃ ꯊꯦꯡꯅꯔꯒ, ꯁꯤꯒꯤ ꯃꯤꯁꯤꯒ ꯄꯥꯎ ꯐꯥꯎꯅꯔꯒ, ꯏꯚꯟ ꯀꯩꯅꯣ ꯇꯧꯈꯤꯕꯁꯨ ꯌꯥꯏꯀꯣ꯫ ꯑꯩꯈꯣꯏꯒꯤ ꯂꯨꯍꯣꯡ ꯈꯣꯡꯗꯣꯡꯕ ꯅꯠꯇ꯭ꯔꯒ ꯀꯩꯅꯣꯝ ꯀꯩꯅꯣꯝ, ꯐ꯭ꯔꯦꯟꯁꯤꯞꯇꯒꯤ ꯂꯞꯇ ꯑꯣꯟꯊꯣꯛꯈꯤꯕꯒꯨꯝꯕ, ꯑꯗꯨꯃꯥꯏꯅ ꯄꯥꯁꯇꯒꯤ ꯂꯥꯛꯑꯒ ꯃꯤ ꯑꯃ ꯁꯨꯃꯥꯏꯅ ꯅꯨꯡꯁꯤꯅꯈꯤꯕꯁꯨ ꯌꯥꯏꯀꯣ, ꯁꯤꯡꯒꯜꯁꯤꯡꯒꯤꯗꯤ꯫ ꯑꯗꯨꯒ ꯑꯩꯈꯣꯏꯒꯤ ꯑꯟꯑꯦꯛꯁꯄꯦꯛꯇꯦꯠꯂꯤ, ꯌꯥꯝ ꯊꯥꯖꯗꯅ ꯃꯃꯥꯡꯗ ꯄꯥꯁꯀꯤ ꯑꯦꯛꯁꯀꯨꯝꯕ ꯑꯃ ꯄꯥꯎ ꯐꯥꯎꯔꯛꯄꯁꯨ ꯌꯥꯏꯀꯣ꯫ ꯁꯗꯟꯂꯤ ꯁꯤꯁꯤꯅ ꯅꯣꯏ ꯅꯣꯏꯒꯤ ꯃꯈꯥ ꯄꯣꯜꯂꯦꯀꯣ, ꯅꯣꯏ ꯅꯣꯏꯒꯤ ꯔꯦꯁꯄꯣꯟꯁ ꯍꯥꯏꯇꯥꯔꯦ, ꯑꯗꯨꯒꯤ ꯃꯈꯥ ꯄꯣꯜꯂꯦ꯫ ꯍꯟꯖꯤꯟꯅꯅꯤꯡꯉꯦ ꯍꯟꯖꯤꯟꯅꯔꯣ, ꯍꯟꯖꯤꯟꯅꯅꯤꯡꯗ꯭ꯔꯦ ꯇꯣꯛꯑꯣ ꯀꯣ, ꯅꯣꯏ ꯅꯣꯏ ꯑꯄꯥꯝꯕꯅꯦ ꯑꯗꯨꯕꯨꯗꯤ꯫ ꯑꯗꯣ ꯄꯥꯎꯗꯤ ꯐꯥꯎꯗꯤ ꯐꯥꯎꯔꯛꯀꯅꯤ ꯁꯣꯏꯗꯅꯃꯛꯀꯤ ꯄꯥꯁꯇꯒꯤ ꯃꯤ ꯑꯃ ꯀꯣ꯫ ꯑꯗꯨꯗꯨꯒ ꯌꯥꯝꯅ ꯅꯨꯡꯉꯥꯏꯕ ꯄꯥꯎ ꯑꯃꯁꯨ ꯂꯩꯌꯦ ꯄꯥꯏꯜ 2ꯒꯤꯁꯦꯀꯣ꯫ ꯀꯨꯏꯅ ꯑꯉꯥꯡ ꯑꯣꯏꯕ ꯉꯝꯃꯨꯗ꯭ꯔꯕ ꯍꯥꯏꯕ ꯇꯥꯔꯦꯀꯣ꯫ ꯑꯉꯥꯡ ꯑꯣꯏꯕ ꯉꯝꯖꯕ, ꯍꯟꯗꯛ ꯑꯣꯛꯇꯣꯕꯔꯁꯤꯗ ꯀꯟꯁꯤꯐ ꯑꯣꯏꯕꯀꯣ, ꯄ꯭ꯔꯦꯒꯅꯦꯟꯁꯤꯒꯤ ꯅ꯭ꯌꯨꯁ ꯑꯃ ꯂꯩꯔꯦ꯫ ꯌꯥꯝꯅ ꯍꯔꯥꯎꯋꯦ ꯌꯦꯡꯕꯗꯀꯣ꯫ ꯕꯦꯁ ꯑꯣꯐ ꯂꯛ ꯀꯣ, ꯄꯥꯏꯜ ꯅꯝꯕꯔ 2 ꯈꯜꯂꯤꯕ ꯏꯆꯤꯜ ꯏꯅꯥꯎꯁꯤꯡꯒꯤ ꯃꯔꯛꯇ ꯄ꯭ꯔꯦꯒꯅꯦꯟ ꯑꯣꯏꯕ ꯌꯥꯎꯕꯒꯤ ꯅ꯭ꯌꯨꯁ ꯂꯩꯌꯦ꯫ ꯁꯤꯁꯤꯃ ꯑꯩ ꯌꯥꯝ ꯍꯔꯥꯎ, ꯀꯩ ꯍꯥꯏꯅꯤ, ꯌꯦꯡꯕ ꯃꯇꯝꯗ ꯌꯥꯝ ꯍꯔꯥꯎꯕ ꯍꯥꯏꯇꯥꯔꯦ, ꯌꯥꯝ ꯍꯔꯥꯎꯕ ꯑꯃ ꯄꯣꯛꯑꯦ꯫ ꯑꯗꯨꯒ ꯑꯩꯈꯣꯏꯒꯤ ꯌꯥꯝ ꯋꯥꯅ ꯉꯥꯏꯖꯔꯛꯄ, ꯑꯩꯈꯣꯏꯒꯤ ꯌꯥꯝ ꯋꯥꯅ ꯉꯥꯏꯖꯔꯛꯄ ꯄꯣꯠ ꯑꯃ ꯌꯧꯔꯛꯄ, ꯌꯥꯝꯅ ꯋꯥꯅ ꯉꯥꯏꯖꯔꯛꯄ, ꯑꯁꯦꯡꯕ ꯈꯪꯅꯤꯡꯉꯒ ꯂꯩꯕ, ꯍꯟꯗꯛ ꯑꯁꯦꯡꯕ ꯈꯪꯕ, ꯃꯤꯒꯤ ꯃꯒꯨꯟꯁꯦ ꯑꯁꯦꯡꯕ ꯈꯪꯉꯛꯄꯒꯨꯝꯕ, ꯍꯥꯏꯗꯤ ꯐ꯭ꯔꯦꯟꯁꯤꯞꯇ ꯑꯣꯏꯕ ꯌꯥꯏ, ꯅꯠꯇ꯭ꯔꯒ ꯂꯞꯇ ꯑꯣꯏꯕ ꯌꯥꯏꯀꯣ, ꯃꯤꯁꯤꯒꯤ ꯔꯤꯌꯦꯜ ꯀꯂꯔꯁꯦ ꯎꯠꯊꯣꯔꯛꯄ ꯍꯥꯏꯇꯥꯔꯦ ꯍꯟꯗꯛꯀꯤ ꯊꯥꯁꯤꯗꯀꯣ꯫ ꯆꯦꯛꯁꯜꯂꯣ, ꯑꯣꯛꯇꯣꯕꯔ, ꯅꯕꯦꯝꯕꯔ, ꯗꯤꯁꯦꯝꯕꯔ, ꯆꯍꯤꯒꯤ ꯂꯣꯏꯔꯛꯄ ꯆꯍꯤ ꯊꯥ ꯑꯍꯨꯝꯁꯦ, ꯑꯦꯕ꯭ꯔꯤ ꯌꯔ ꯀꯣ, ꯆꯍꯤ ꯈꯨꯗꯤꯡꯒꯤ ꯁꯤꯒꯤ ꯊꯥ ꯑꯍꯨꯝꯁꯦ ꯏꯗꯔ ꯌꯥꯝ ꯐꯠꯇꯕ ꯊꯦꯡꯅꯕ ꯑꯃ, ꯌꯥꯝ ꯑꯐꯕ ꯊꯦꯡꯅꯕ ꯑꯃ, ꯑꯗꯨꯃꯥꯏꯅ ꯍꯦꯛꯇ ꯑꯣꯏꯒꯜꯂꯦꯕꯀꯣ꯫ ꯑꯗꯨꯅ ꯌꯥꯔꯤꯈꯩꯗꯤ ꯆꯦꯛꯁꯜꯂꯣ꯫ ꯁꯤꯒꯤ ꯊꯥ ꯑꯍꯨꯝꯁꯦ ꯑꯩꯈꯣꯏꯒꯤ ꯏꯃꯣꯁꯟꯅ ꯍꯣꯏꯔꯒ ꯄꯨꯒꯟꯕ ꯊꯥ ꯑꯣꯏꯅ ꯇꯧꯏ ꯁꯤꯒꯤ ꯊꯥ ꯑꯍꯨꯝꯁꯦ꯫ ꯑꯗꯨꯒ ꯗꯤꯁꯤꯖꯟ ꯂꯧꯕ ꯍꯩꯕ ꯃꯤꯒꯤꯅ ꯌꯥꯝꯅ ꯅꯨꯡꯉꯥꯏꯈꯤꯕꯒꯨꯝꯕ, ꯑꯗꯒꯤ ꯏꯃꯣꯁꯟꯅ ꯍꯣꯏꯔꯒ ꯄꯨꯕ ꯆꯠꯄ ꯀꯥꯡꯕꯨꯒꯤꯅ ꯍꯦꯛꯇ ꯋꯥꯍꯧꯕꯒꯨꯝꯕ, ꯁꯨꯃꯥꯏꯅ ꯍꯦꯛꯇ ꯑꯣꯏꯒꯜꯂꯦꯕꯀꯣ꯫ ꯑꯗꯨꯅ ꯌꯥꯔꯤꯈꯩꯗꯤ ꯉꯁꯥꯏꯒꯤ ꯁꯤꯁꯦ ꯊꯥ ꯑꯍꯨꯝꯁꯦ ꯏꯁꯣꯔꯒꯤ ꯇꯦꯁ ꯇꯧꯕꯒꯤ, ꯑꯩꯈꯣꯏꯒꯤ ꯅꯪꯁꯦ ꯀꯗꯥꯏ ꯐꯥꯎꯕ, ꯀꯌꯥꯝ ꯁꯤꯡꯉꯤ, ꯅꯠꯇ꯭ꯔꯒ ꯀꯗꯥꯏ ꯐꯥꯎꯕ ꯅꯪꯁꯦ ꯑꯈꯥꯡ ꯀꯜꯂꯤ, ꯅꯠꯇ꯭ꯔꯒ ꯀꯗꯥꯏ ꯐꯥꯎꯕ ꯅꯪꯁꯦ ꯂꯧꯁꯤꯡ ꯂꯩ, ꯁꯨꯃꯥꯏꯅ ꯇꯦꯁ ꯇꯧꯕꯒꯤ ꯇꯥꯏꯞꯇ ꯊꯥ ꯑꯍꯨꯝꯁꯦ ꯁꯨꯃꯥꯏꯅ ꯃꯔꯛ ꯃꯔꯛꯇ ꯀꯩꯒꯨꯝꯕ, ꯍꯥꯏꯗꯤ ꯇꯥꯛꯁ ꯍꯥꯏꯇꯥꯔꯦꯀꯣ, ꯊꯥꯖꯗꯕ ꯇꯥꯛꯁ, ꯊꯕꯛꯀꯨꯝꯕ ꯅꯉꯣꯟꯗ ꯄꯤꯁꯜꯂꯛꯄ ꯏꯁꯣꯔꯅ ꯁꯨꯃꯥꯏꯅ ꯇꯧꯒꯜꯂꯦ꯫ ꯑꯗꯨꯅ ꯌꯥꯔꯤꯈꯩꯗꯤ ꯏꯃꯣꯁꯟ ꯀꯟꯇ꯭ꯔꯣꯜ ꯇꯧꯕꯤꯌꯨ꯫ ꯁꯥꯎꯅꯤꯡꯕ ꯌꯥꯎꯔꯁꯨ, ꯅꯠꯇ꯭ꯔꯒ ꯏꯁꯧ ꯂꯥꯡꯕ, ꯅꯠꯇ꯭ꯔꯒ ꯈꯣꯏꯔꯥꯡ ꯈꯣꯏꯁꯥꯎꯅꯕ, ꯅꯨꯡꯉꯥꯏꯇꯕ, ꯑꯗꯒꯤ ꯉꯥꯏꯕ ꯉꯝꯗꯕ ꯄꯥꯎꯒꯨꯝꯕ ꯂꯩꯔꯁꯨ ꯈꯤꯇꯪ ꯑꯈꯥꯡ ꯀꯜꯂꯣꯅ ꯍꯥꯏꯌꯦꯕꯀꯣ ꯏꯁꯣꯔꯅ꯫ ꯑꯗꯩ ꯄꯩꯁꯥꯒꯨꯝꯕ ꯐꯪꯒꯗꯕꯁꯨ ꯂꯩꯌꯦ, ꯄꯥꯏꯜ 2 ꯏꯆꯤꯜ ꯏꯅꯥꯎꯁꯤꯡ ꯅꯣꯏꯒꯤꯁꯦꯀꯣ꯫ ꯍꯟꯗꯛ ꯊꯥꯁꯤꯗꯤ ꯄꯩꯁꯥ ꯈꯔ ꯖꯣꯝ ꯖꯣꯝ ꯐꯪꯗꯣꯔꯤ, ꯀꯥꯏꯗꯩꯅꯣ ꯊꯥꯖꯗꯅ ꯄꯩꯁꯥ ꯐꯪꯒꯗꯕ ꯂꯩ꯫ ꯃꯔꯨꯞꯀꯨꯝꯕ ꯌꯥꯎꯔꯒꯁꯨ ꯍꯣꯏ ꯐꯥꯎꯕ ꯑꯣꯏꯖꯧꯀꯣ꯫ ꯑꯗꯒꯤ ꯁꯗꯟꯂꯤ ꯅꯣꯏꯅ ꯅꯍꯥꯟꯈꯩ ꯄꯩꯁꯥꯒꯨꯝꯕ ꯃꯤꯉꯣꯟꯗ ꯂꯩꯔꯨꯕ, ꯊꯧꯒꯦ ꯍꯥꯏꯅ ꯈꯜꯂꯒꯗꯤ ꯊꯧꯔꯒ ꯄꯩꯁꯥ ꯐꯪꯕꯗꯤ ꯑꯣꯏꯌꯨꯀꯣ꯫ ꯍꯟꯗꯛꯀꯤ ꯊꯥꯁꯦ ꯄꯩꯁꯥ ꯐꯪꯕ ꯈꯣꯠꯄꯒꯤ ꯂꯩ꯫ ꯑꯗꯒꯤ ꯂꯝ ꯆꯠꯄ ꯈꯣꯠꯄꯒꯤꯁꯨ ꯎꯕ ꯐꯪꯉꯦ꯫ ꯄꯥꯏꯜ 2 ꯈꯜꯂꯤꯕ ꯏꯆꯤꯜ ꯏꯅꯥꯎꯁꯤꯡꯒꯤ ꯂꯝꯗ ꯆꯠꯂꯒ ꯑꯩꯈꯣꯏꯒꯤ ꯖꯣꯕꯀꯨꯝꯕ ꯅꯠꯇ꯭ꯔꯒ ꯀꯔꯤꯌꯔꯒ ꯃꯔꯤ ꯂꯩꯅꯕꯀꯣ, ꯑꯗꯨꯒꯤ ꯀꯩꯅꯣ ꯍꯥꯏꯇꯥꯔꯦ, ꯃꯄꯥꯟ ꯂꯝꯗ ꯆꯠꯄꯒꯤ ꯀꯩꯅꯣꯃ ꯂꯩ, ꯃꯄꯥꯟ ꯂꯝꯗ ꯆꯠꯄꯒꯤ ꯑꯃ ꯂꯩ ꯍꯥꯏꯇꯥꯔꯦ꯫ ꯑꯩꯁꯦ ꯋꯥ ꯉꯥꯡꯕꯁꯦ ꯀꯩꯅꯣꯝ ꯏꯇꯧ ꯇꯧꯔꯦ ꯍꯧꯖꯤꯛꯀꯥꯟꯁꯦ, ꯐꯠ ꯐꯠ ꯐꯠ, ꯍꯛꯆꯥꯡꯁꯨ ꯅꯨꯡꯉꯥꯏꯇꯕ꯫ ꯑꯗꯣ ꯂꯣꯏꯅꯃꯛꯀꯤ ꯑꯣꯜ ꯔꯥꯎꯟ ꯌꯦꯡꯉꯛꯄ ꯃꯇꯝꯗ, ꯖꯦꯅꯔꯦꯜ ꯑꯣꯏꯅ ꯄꯨꯂꯞ ꯌꯦꯡꯉꯛꯄ ꯃꯇꯝꯗ, ꯄꯥꯏꯜ 2ꯒꯤꯁꯦ ꯑꯐꯕꯩ ꯑꯐꯕ ꯉꯥꯛꯇꯅꯤꯀꯣ꯫ ꯑꯗꯣ ꯈꯤꯇꯪ ꯆꯦꯛꯁꯤꯜꯂꯨꯀꯣ꯫ ꯑꯩꯅ ꯉꯁꯥꯏ ꯍꯥꯏꯈꯤꯕꯗꯣ, ꯏꯃꯣꯁꯟꯅ ꯍꯣꯏꯔꯒ ꯄꯨꯔꯒ ꯆꯠꯂꯒꯗꯤ ꯃꯥꯡꯖꯕꯒꯤ ꯃꯥꯡꯖꯕ ꯉꯥꯛꯇ ꯑꯣꯏ ꯍꯥꯏꯕ ꯍꯟꯗꯛꯀꯤ ꯊꯥꯁꯦ꯫ ꯑꯗꯨꯅ ꯌꯥꯔꯤꯈꯩꯗꯤ ꯍꯩꯁꯤꯡꯉꯨ ꯍꯥꯏꯕꯅꯦꯕꯀꯣ꯫ ꯑꯗꯣ ꯑꯇꯣꯞꯄꯗꯤ ꯀꯩꯁꯨ ꯂꯩꯇ꯭ꯔꯕ ꯃꯥꯜꯂꯦꯀꯣ꯫ ꯑꯗꯨꯝ ꯐꯕꯒꯤ ꯑꯐꯕ ꯉꯥꯛꯇ ꯉꯥꯏꯔꯦ꯫ Best wishes, pile number 2꯫ Personal reading ꯄꯥꯝꯕꯤꯕꯁꯤꯡꯅ ꯂꯤꯡꯗ ꯍꯥꯞꯆꯕꯅꯤꯀꯣ, ꯂꯤꯡ ꯍꯥꯞꯆꯔꯝꯒꯦ ꯗꯤꯁꯀ꯭ꯔꯤꯞꯁꯟꯗꯀꯣ, ꯑꯗꯨꯗ ꯆꯪꯉꯒ ꯃꯦꯁꯦꯖ ꯇꯧꯕꯤꯔꯛꯑꯣ꯫ ꯑꯩꯗꯣ ꯏꯁꯥ ꯈꯤꯇꯪ ꯉꯝꯗꯕꯒꯤ ꯑꯣꯐ ꯂꯧꯖꯔꯤ ꯅꯨꯃꯤꯠ ꯅꯤꯅꯤ ꯍꯨꯝꯅꯤꯁꯦꯀꯣ꯫ ꯑꯗꯣ ꯑꯩ ꯌꯥꯔꯀꯥꯟꯗ ꯑꯗꯨꯝ ꯃꯦꯁꯦꯖꯇꯣ ꯍꯟꯖꯔꯛꯀꯦ꯫ ꯉꯁꯤꯁꯨ ꯑꯩ ꯏꯁꯥ ꯌꯥꯝ ꯉꯝꯕꯗꯤ ꯅꯠꯇꯦ, ꯑꯗꯨꯕꯨ ꯑꯩꯁꯦ ꯍꯧꯒꯠꯍꯧꯗ꯭ꯔꯗꯤ ꯉꯁꯤꯁꯦ ꯌꯥꯝ ꯅꯨꯡꯉꯥꯏꯔꯔꯣꯏꯗꯕ, ꯊꯦꯡꯒ꯭ꯔꯗꯕ ꯑꯣꯛꯇꯣꯕꯔꯒꯤ ꯔꯤꯗꯤꯡꯁꯦ꯫ ꯑꯗꯨꯗꯨꯅ ꯑꯩ ꯉꯝꯗ ꯉꯝꯗ ꯇꯧꯔꯛꯏꯅꯤꯀꯣ꯫ ꯁꯣ, ꯅꯥꯍꯟꯒꯅꯨ ꯃꯌꯥꯝꯁꯨꯀꯣ, ꯐꯖꯅ ꯂꯩꯌꯣ꯫ ꯌꯥꯏꯐꯔꯦ꯫ ꯄꯥꯏꯜ 3 ꯈꯜꯂꯤꯕ ꯏꯆꯤꯜ ꯏꯅꯥꯎꯁꯤꯡꯒꯤ ꯔꯤꯗꯤꯡꯁꯦ ꯌꯦꯡꯕ ꯃꯇꯝꯗ, ꯀꯥꯔꯠꯁꯤꯡꯁꯦ ꯌꯦꯡꯕ ꯃꯇꯝꯗꯀꯣ, ꯅꯨꯡꯁꯤꯕ ꯑꯃ ꯐꯥꯎꯋꯦ꯫ ꯀꯩꯒꯤꯅꯣꯗꯤ, ꯑꯅꯝꯕꯅ ꯄꯥꯏꯜ 3ꯒꯤ ꯏꯆꯤꯜ ꯏꯅꯥꯎꯁꯤꯡꯁꯦ ꯌꯥꯝꯅ ꯄꯩꯁꯥ ꯌꯥꯝ ꯄꯥꯏꯕ ꯑꯣꯏꯅ ꯎꯗꯦꯀꯣ꯫ ꯌꯥꯝꯅ ꯋꯥꯅ ꯍꯣꯠꯅꯖꯔꯒ, ꯆꯍꯤ ꯂꯣꯏꯁꯤꯜꯂꯛꯇꯣꯔꯕ, ꯌꯥꯝ ꯋꯥꯅ ꯁꯥꯒꯠꯆꯔꯛꯄ, ꯑꯗꯒꯤ ꯃꯔꯨꯞ ꯑꯣꯏꯔꯣ, ꯑꯃ ꯑꯣꯏꯔꯣ, ꯌꯥꯝ ꯋꯥꯅ ꯉꯥꯏꯖꯔꯛꯄ ꯀꯩꯅꯣꯝꯃ ꯂꯩꯔꯤꯀꯣ꯫ ꯑꯗꯣ ꯍꯟꯗꯛ ꯊꯥꯁꯦ ꯀꯩꯅꯣꯝꯃ, ꯑꯣꯛꯇꯣꯕꯔ ꯊꯥꯁꯦꯀꯣ, ꯁꯅꯥꯅꯤ ꯈꯪꯗꯦ, ꯒꯥꯔꯤꯅꯤ ꯈꯪꯗꯦ, ꯀꯩꯅꯣꯝꯃ ꯂꯦꯞꯁꯟꯕ ꯌꯥꯎꯗꯣꯔꯤꯀꯣ, ꯄꯥꯏꯜ 3 ꯈꯜꯂꯤꯕ ꯏꯆꯤꯜ ꯏꯅꯥꯎꯁꯤꯡꯒꯤꯀꯣ꯫ ꯌꯥꯝꯅ ꯍꯔꯥꯎꯕ, ꯅꯨꯡꯉꯥꯏꯕ, ꯌꯨꯝ ꯁꯥꯕ ꯂꯣꯏꯁꯤꯟꯕꯒꯤ ꯑꯣꯏꯗꯣꯏꯔꯥ, ꯅꯠꯇ꯭ꯔꯒ ꯌꯨꯝ ꯁꯥꯕ ꯍꯧꯗꯣꯏꯔꯥ, ꯅꯠꯇ꯭ꯔꯒ ꯀꯩꯅꯣꯝꯃ ꯏꯁꯥꯒꯤ ꯑꯣꯏꯕ ꯄ꯭ꯔꯣꯄꯔꯇꯤ ꯑꯃ ꯂꯦꯞꯁꯟꯕꯒꯤ ꯑꯗꯨꯃꯥꯏꯅ ꯂꯩꯔꯤꯕꯀꯣ꯫ ꯑꯩꯈꯣꯏꯒꯤ ꯋꯥꯅ ꯇꯨꯡꯁꯤꯟꯖꯔꯛꯄ ꯄꯩꯁꯥ ꯃꯌꯥꯝꯗꯨꯅ ꯀꯩꯅꯣꯝꯃ ꯁꯥꯒꯠꯆꯕ ꯍꯥꯏꯇꯥꯔꯦꯀꯣ꯫ ꯑꯗꯨꯅ ꯋꯥꯈꯜꯁꯦ ꯌꯥꯝꯅ ꯌꯦꯡꯕꯗ ꯄꯨꯛꯅꯤꯡ ꯌꯥꯝ ꯅꯨꯡꯁꯤ ꯍꯥꯏꯇꯥꯔꯦ꯫ ꯌꯥꯝꯅ ꯍꯣꯠꯅꯕ ꯀꯟꯕꯒꯤꯅꯦ, ꯅꯣꯏꯅ ꯍꯣꯠꯅꯖꯃꯟꯅꯤꯀꯣ ꯐꯪꯗꯣꯏꯁꯦ꯫ ꯅꯣꯏꯅ ꯈꯟꯖꯔꯨꯕ, ꯅꯣꯏꯅ ꯇꯧꯖꯔꯨꯕ ꯑꯐꯕ, ꯑꯗꯒꯤ ꯊꯃꯣꯏ ꯁꯦꯡꯅ ꯇꯥꯟꯖꯔꯨꯕ ꯏꯔꯜ, ꯍꯥꯏꯗꯤ ꯄꯩꯁꯥ ꯃꯌꯥꯝꯗꯨꯅꯅꯦꯀꯣ ꯉꯁꯤ ꯅꯪꯅ ꯀꯩꯅꯣꯝꯃ ꯐꯪꯖꯗꯣꯔꯤꯕ, ꯐꯪꯕꯁꯨ ꯑꯣꯏꯔꯣꯀꯣ꯫ ꯑꯅꯥ ꯑꯌꯦꯛ ꯌꯥꯎꯗꯕ ꯑꯣꯏꯌꯨ꯫ ꯑꯅꯥꯕ ꯍꯥꯏꯁꯤꯅ ꯂꯣꯏꯅꯃꯛ, ꯍꯥꯏꯗꯤ ꯑꯩꯅ ꯄꯩꯁꯥ ꯐꯅ ꯄꯥꯏꯔꯦ ꯍꯥꯏꯔꯒꯁꯨ ꯑꯗꯨꯝ, ꯂꯟ ꯃꯌꯥꯝ ꯇꯨꯡꯁꯤꯟꯖꯔꯦ ꯍꯥꯏꯔꯒꯁꯨ ꯑꯅꯥꯕ ꯑꯃꯗ ꯂꯣꯏꯅꯃꯛ ꯆꯠꯇꯣꯏꯅꯦ꯫ ꯑꯗꯨꯅ ꯅꯥꯗꯕ ꯑꯣꯏꯌꯨꯀꯣ ꯏꯆꯤꯜ ꯏꯅꯥꯎꯁꯤꯡ꯫ ꯍꯟꯗꯛ ꯊꯥꯁꯦ ꯑꯅꯥꯕꯁꯨ ꯌꯥꯎꯗꯣꯔꯤꯕ ꯃꯥꯜꯂꯦ꯫ ꯀꯩꯅꯣꯁꯤꯗ, ꯄꯥꯏꯜ ꯅꯝꯕꯔ 3 ꯈꯜꯂꯤꯕ ꯏꯆꯤꯜ ꯏꯅꯥꯎꯁꯤꯡꯁꯦ, ꯃꯔꯨꯑꯣꯏꯅ ꯑꯩꯈꯣꯏꯒꯤ ꯖꯦꯃꯤꯅꯥꯏ, ꯇꯣꯔꯁ, ꯁ꯭ꯀꯣꯔꯄꯤꯌꯣ ꯀꯣ, ꯍꯥꯏꯕꯗꯤ ꯑꯩꯈꯣꯏꯒꯤ ꯔꯥꯁꯤꯁꯦ, ꯃꯤꯊꯨꯟ, ꯑꯗꯒꯤ ꯕ꯭ꯔꯤꯁ, ꯑꯗꯒꯤ ꯕ꯭ꯔꯤꯁꯤꯛ ꯀꯣ, ꯍꯥꯏꯔꯤꯕ ꯑꯍꯨꯝꯁꯦ ꯈꯔ ꯅꯥꯒꯟꯕ ꯀꯩꯅꯣ ꯑꯣꯏꯅ ꯇꯧꯋꯦ꯫ ꯃꯣꯏ ꯑꯍꯨꯝꯁꯦ, ꯁꯤꯒꯤ ꯔꯥꯁꯤ ꯑꯍꯨꯝꯁꯦ, ꯋꯦꯗꯔ ꯆꯦꯟꯖ ꯇꯧꯕ ꯈꯨꯗꯤꯡꯒꯤ ꯅꯥꯗꯩꯗ ꯇꯧ ꯂꯩꯕ ꯑꯩꯈꯣꯏꯒꯤ, ꯀꯩꯅꯣ, ꯈꯤꯇꯪ ꯁꯦꯟꯁꯤꯇꯤꯞ ꯑꯣꯏꯕ ꯍꯥꯏꯇꯥꯔꯦ ꯁꯤꯒꯤ ꯔꯥꯁꯤ ꯑꯍꯨꯝꯁꯦ꯫ ꯑꯗꯨꯅ ꯈꯤꯇꯪ ꯆꯦꯛꯁꯤꯟꯕꯤꯌꯨ꯫ ꯑꯩ ꯄꯥꯏꯜ ꯅꯝꯕꯔ 1, 2ꯒꯤꯗꯗꯤ ꯍꯥꯏꯈꯤꯗ꯭ꯔꯕ ꯃꯥꯜꯂꯦ꯫ ꯈꯔ ꯅꯥꯒꯟꯗꯣꯔꯤ ꯋꯦꯗꯔ ꯆꯦꯟꯖ ꯇꯧꯔꯛꯄꯁꯤꯅ ꯃꯔꯝ ꯑꯣꯏꯔꯒꯀꯣ꯫ ꯑꯗꯒꯤ ꯂꯝ ꯆꯠꯄ, ꯑꯗꯒꯤ ꯃꯔꯨꯞ ꯑꯣꯏꯗꯣꯏꯔꯥ ꯀꯩ ꯑꯣꯏꯗꯣꯏꯅꯣ ꯈꯪꯗꯦ, ꯃꯤ ꯇꯤꯟꯕ ꯈꯣꯠꯄ ꯍꯟꯗꯛꯇꯤ ꯂꯩꯗꯣꯔꯤ꯫ ꯄꯩꯁꯥ ꯅꯨꯡꯁꯥ ꯐꯪꯗꯣꯏꯅꯤꯀꯣ, ꯃꯔꯨꯞ ꯐꯥꯎꯗꯣꯏꯅꯤꯀꯣ ꯍꯟꯗꯛꯇꯤ꯫ ꯐꯥꯎꯕꯁꯨ ꯑꯣꯏꯖꯔꯣ, ꯁꯤꯔꯤꯌꯦꯜ ꯃꯔꯨꯞ ꯑꯣꯏꯗꯣꯏꯔꯥ, ꯂꯣꯇ꯭ꯔꯤ ꯃꯔꯨꯞ ꯑꯣꯏꯗꯣꯏꯔꯥ, ꯐꯥꯎꯕꯗꯤ ꯐꯥꯎꯔꯅꯤꯀꯣ꯫ ꯑꯗꯒꯤ ꯄꯣꯖꯤꯇꯤꯞ ꯈꯤꯇꯪ ꯑꯣꯏꯕ ꯇꯝꯃꯨꯀꯣ꯫ ꯄꯥꯏꯜ ꯅꯝꯕꯔ 3 ꯈꯜꯂꯤꯕꯁꯤꯡꯁꯦ ꯑꯣꯚꯔ ꯊꯤꯡꯀꯤꯡ ꯇꯧꯕ ꯉꯥꯛꯇ ꯑꯅꯝꯕꯅ ꯑꯣꯏꯔꯝꯗꯧ ꯃꯥꯜꯂꯦ꯫ ꯈꯤꯇꯪ ꯇꯧꯕꯒ ꯑꯥ ꯌꯧꯅ ꯈꯟꯖꯟꯕꯤ, "ꯑꯩ ꯀꯃꯥꯏꯅ ꯇꯧꯗꯣꯏꯅꯣ, ꯑꯩ ꯀꯃꯥꯏꯅ ꯑꯣꯏꯔꯔꯣꯏ, ꯑꯩ ꯀꯃꯥꯏ", ꯑꯦꯛꯖꯥꯝꯒꯤ ꯑꯅꯝꯕꯀꯣ, ꯑꯦꯛꯖꯥꯝꯒꯤꯒꯨꯝꯕ ꯑꯅꯝꯕ ꯃꯥꯜꯂꯦ ꯁ꯭ꯇ꯭ꯔꯦꯁ ꯂꯩꯔꯤꯁꯦ꯫ ꯑꯩ ꯄꯥꯁ ꯇꯧꯗꯣꯏꯔꯥ, ꯑꯩ ꯀꯃꯥꯏꯅ ꯇꯧꯅꯤ? ꯑꯗꯒꯤ ꯏꯚꯟ ꯕꯣꯏꯐ꯭ꯔꯦꯟ ꯒꯔꯜꯐ꯭ꯔꯦꯟꯒꯤ ꯃꯇꯥꯡꯗꯁꯨ, ꯔꯤꯂꯦꯁꯟꯁꯤꯞꯀꯤ ꯃꯇꯥꯡꯗꯁꯨ ꯀꯣꯛ ꯃꯊꯥ ꯌꯥꯝ ꯁꯥꯕ, ꯇꯣꯛꯇꯤ ꯇꯣꯛꯅꯈ꯭ꯔꯒ ꯀꯥꯎ ꯉꯝꯗꯕ, ꯑꯗꯨꯒꯤ ꯑꯗꯨꯝ ꯈꯟꯖꯤꯜꯂ ꯂꯩꯕ꯫ ꯁꯤ ꯁꯨꯃꯥꯏꯅ ꯁꯨꯝ ꯇꯧ ꯂꯩꯔꯗꯤ ꯌꯥꯔꯔꯣꯏ꯫ ꯅꯪꯒꯤ ꯊꯕꯛ ꯇꯧꯒꯗꯕꯗꯣ ꯇꯧꯔ ꯂꯩꯌꯣ꯫ ꯆꯍꯤ ꯂꯣꯏꯁꯤꯜꯂꯛꯇꯣꯔꯕꯅꯦ꯫ ꯁꯤꯒꯤ ꯊꯥ ꯑꯍꯨꯝꯁꯦ ꯑꯩ ꯃꯃꯥꯡꯗꯁꯨ ꯍꯥꯏꯈ꯭ꯔꯦꯀꯣ, ꯃꯃꯥꯡꯗꯤ, ꯃꯃꯥꯡꯒꯤ ꯄꯥꯏꯜ 2ꯒꯤꯗꯁꯨ ꯍꯥꯏꯕꯤꯈꯤꯕꯅꯦ꯫ ꯁꯤꯒꯤ ꯊꯥ ꯑꯍꯨꯝꯁꯦ ꯌꯥꯔꯤꯈꯩꯗꯤ ꯏꯃꯣꯁꯟꯅ ꯍꯣꯏꯔꯒ ꯆꯠꯀꯅꯣ꯫ ꯏꯁꯣꯔꯅ ꯇꯦꯁ ꯈ꯭ꯋꯥꯏꯗꯒꯤ ꯇꯧꯕ ꯊꯥ ꯑꯍꯨꯝꯁꯦ ꯆꯍꯤ ꯂꯣꯏꯔꯝꯗꯥꯏꯒꯤ ꯊꯥ ꯑꯍꯨꯝꯁꯤꯗ ꯑꯣꯏꯌꯦꯕ, ꯈꯪꯉꯕ? ꯑꯗꯨꯅ ꯌꯥꯝꯅ ꯊꯥꯖꯗꯕ ꯇꯥꯛꯁ ꯍꯥꯏꯇꯥꯔꯦ, ꯌꯥꯝ ꯊꯥꯖꯗꯕ ꯊꯕꯛꯀꯨꯝꯕꯁꯦ ꯏꯁꯣꯔꯅ ꯍꯦꯛꯇ ꯄꯤꯁꯜꯂꯛꯑꯦꯕ꯫ ꯁꯝꯅ ꯍꯥꯏꯔꯀꯥꯟꯗ, ꯑꯩꯈꯣꯏꯒꯤ ꯌꯥꯝꯅ ꯌꯥꯝꯅ ꯇꯐ ꯑꯣꯏꯕ, ꯌꯥꯝꯅ ꯂꯨꯕ ꯊꯕꯛ ꯑꯃ ꯅꯉꯣꯟꯗ ꯄꯤꯁꯜꯂꯛꯄꯒꯨꯝꯕ, ꯑꯗꯣ ꯅꯪꯅ ꯒꯤꯞ ꯑꯞ, ꯑꯗꯨ ꯀꯩꯒꯨꯝꯕ ꯑꯗꯨꯒꯤ ꯊꯕꯛ ꯑꯔꯨꯕꯗꯣ ꯅꯪꯅ ꯀꯩꯒꯨꯝꯕ ꯉꯝꯃꯒꯗꯤ ꯅꯪ ꯄꯨꯟꯁꯤꯒꯤ ꯅꯨꯡꯉꯥꯏꯗꯣꯏꯅꯦꯕ, ꯈꯪꯕ꯭ꯔꯥ? ꯑꯗꯣ ꯅꯪꯅꯗꯤ ꯃꯤꯑꯣꯏꯕ ꯑꯣꯏꯕꯅꯤꯅ ꯈꯪꯖꯗꯕꯅꯤꯅ ꯒꯤꯞ ꯑꯞ ꯇꯧꯈꯤꯗꯣꯏꯅꯦꯕ꯫ "ꯍꯦꯔꯥ, ꯌꯥꯝ ꯋꯥꯏ, ꯉꯝꯃꯔꯣꯏ ꯆꯣ" ꯍꯥꯏꯔꯒ ꯒꯤꯞ ꯑꯞ ꯇꯧꯈꯤꯗꯣꯏꯅꯦꯕ꯫ ꯑꯗꯨꯒꯨꯝꯕ ꯁꯤꯆꯨꯋꯦꯁꯟ ꯃꯌꯥꯝ ꯑꯃ ꯂꯥꯛꯄ ꯌꯥꯏꯑꯕ ꯍꯟꯗꯛꯀꯤ ꯊꯥ 3ꯁꯤꯗꯀꯣ꯫ ꯑꯗꯒꯤ ꯏꯚꯟ ꯉꯁꯥꯏꯒꯤ ꯏꯃꯣꯁꯟꯅ ꯍꯣꯏꯔ ꯄꯨꯔ ꯆꯠꯀꯅꯣ ꯍꯥꯏꯗꯣ, ꯉꯁꯥꯏꯒꯤ ꯅꯪꯅ ꯁꯥꯊꯤꯅ ꯇꯣꯛꯅꯈꯤꯕ ꯃꯤ ꯑꯃ ꯄꯥꯎ ꯐꯥꯎꯔꯛꯄꯁꯨ ꯌꯥꯏꯑꯕ꯫ ꯇꯞꯇꯥꯏ ꯈꯠꯅꯈ꯭ꯔꯒ ꯄꯨꯟꯁꯤꯒꯤ ꯑꯣꯟꯖꯟꯅꯔꯔꯣꯏꯒ ꯈꯜꯂꯒꯅꯦ, ꯇꯣꯛꯅꯈ꯭ꯔꯕ ꯃꯤ ꯑꯃ ꯁꯣꯏꯗꯅꯃꯛꯀꯤ ꯄꯥꯎ ꯐꯥꯎꯔꯛꯄ ꯌꯥꯏꯑꯕꯀꯣ꯫ ꯑꯗꯣ ꯈꯪꯗꯦ, ꯅꯣꯏ ꯅꯣꯏꯒꯤ ꯑꯄꯥꯝꯕꯅꯦꯀꯣ꯫ ꯅꯪ ꯍꯟꯖꯟꯅꯒꯦꯔꯥ ꯍꯟꯖꯟꯅꯔꯣꯏꯔꯥ ꯅꯣꯏꯒꯤ ꯑꯄꯥꯝꯕꯅꯦ꯫ ꯑꯗꯨꯕꯨ ꯑꯩꯒꯤ ꯑꯣꯏꯅꯗꯤ ꯈꯪꯗꯦ, ꯃꯤ ꯃꯤꯒꯤ ꯂꯥꯏꯕꯛ ꯑꯗꯨꯅꯤ꯫ ꯌꯦꯡꯉꯣ, ꯍꯥꯏꯗꯤ ꯅꯣꯏ ꯅꯣꯏꯒꯤ ꯑꯄꯥꯝꯕꯅꯦ꯫ ꯑꯗꯣ ꯌꯥꯝ ꯀꯥ ꯍꯦꯟꯅ ꯇꯣꯛꯁꯤꯛ ꯑꯣꯏꯕ ꯔꯤꯂꯦꯁꯟꯁꯤꯞꯇ ꯑꯣꯏꯔꯒꯗꯤ ꯍꯥꯟꯅꯒꯤ ꯁꯔꯀꯜꯗꯣ ꯑꯗꯨꯗ ꯑꯗꯨꯝ ꯎꯪꯉꯒ ꯂꯩꯒꯗꯣꯏ ꯁꯔꯨꯛꯄꯨꯗꯤ ꯃꯇꯝ ꯈꯔ ꯂꯧꯔꯒ, ꯍꯥꯏꯕꯗꯤ ꯃꯇꯝ ꯈꯔ ꯂꯧꯔꯒ ꯑꯩꯅ ꯇꯧꯔꯤꯁꯤꯕꯨ ꯆꯨꯝꯕ꯭ꯔꯥ ꯍꯥꯏꯕꯗꯣ ꯇꯤꯟ ꯌꯣꯠꯊꯔꯒ ꯈꯜꯂꯒ ꯈꯟꯊꯔꯒ ꯇꯧꯕꯀꯣ꯫ ꯂꯥꯛꯏꯕ ꯃꯥꯗꯨꯁꯨ, ꯄꯥꯎ ꯐꯥꯎꯔꯛꯏꯕ ꯃꯥꯗꯨꯁꯨ, ꯑꯗꯨꯒ ꯅꯪꯁꯨ ꯀꯣ, ꯈꯤꯇꯪ ꯋꯥꯈꯜꯁꯦ ꯃꯇꯝ ꯈꯤꯇꯪ ꯂꯧꯕꯅ ꯐꯒꯗ꯭ꯔꯥꯅ ꯈꯜꯂꯦ꯫ ꯍꯦꯛꯇ ꯑꯦꯇꯦꯆꯃꯦꯟ ꯑꯃ ꯂꯩꯈꯤꯕꯅꯦ, ꯍꯥꯟꯅ ꯄꯥꯎ ꯐꯥꯎꯅꯔꯝꯕꯅꯦ, ꯍꯥꯟꯅ ꯅꯨꯡꯁꯤꯅꯔꯝꯕ ꯃꯤꯁꯛ ꯑꯃꯅꯦ ꯍꯥꯏꯔꯒ ꯍꯦꯛꯇ ꯄꯥꯎ ꯐꯥꯎꯔꯛꯄꯒ ꯊꯣꯛ ꯍꯦꯛꯇ ꯅꯛꯁꯟꯅꯈꯤꯕꯗꯣ, ꯑꯗꯨꯗꯤ ꯇꯧꯒꯅꯣꯕꯀꯣ꯫ ꯑꯗꯨ ꯂꯝ ꯆꯠꯀꯗꯕ ꯂꯩꯌꯦ, ꯉꯁꯥꯏ ꯍꯥꯏꯈ꯭ꯔꯦꯀꯣ꯫ ꯂꯝ ꯆꯠꯀꯗꯕ, ꯊꯕꯛ ꯏꯟꯈꯥꯡꯒꯨꯝꯕ ꯊꯤꯕ ꯈꯣꯠꯀꯗꯕ ꯂꯩꯕ ꯃꯥꯜꯂꯦ꯫ ꯊꯕꯛ, ꯌꯨꯝꯗ ꯂꯩꯁꯟꯕꯒꯤ ꯃꯍꯨꯠꯇ ꯑꯩꯁꯦ ꯀꯣꯆꯤꯡꯒꯨꯝꯕꯒꯤ ꯅꯠꯇ꯭ꯔꯒ ꯊꯕꯛꯀꯤꯒꯨꯝꯕ ꯑꯩꯁꯦ ꯆꯠꯂꯨꯈꯤꯒꯦ, ꯃꯄꯥꯟ ꯂꯝꯗ ꯆꯠꯂꯨꯈꯤꯒꯦ ꯍꯥꯏꯅ ꯋꯥꯈꯜ ꯂꯥꯛꯄꯗꯒꯤ ꯃꯄꯥꯟ ꯂꯝꯗ ꯆꯠꯄ, ꯅꯠꯇ꯭ꯔꯒ ꯍꯥꯟꯅꯗꯒꯤ ꯑꯣꯜꯔꯦꯗꯤ ꯄ꯭ꯂꯥꯟ ꯇꯧꯕ ꯑꯣꯏꯔꯝꯕꯁꯨ ꯌꯥꯏꯀꯣ, ꯆꯠꯇꯣꯔꯦꯀꯣ꯫ ꯏꯟꯇꯔꯚ꯭ꯌꯨꯒꯨꯝꯕ ꯑꯣꯏꯔꯝꯕꯁꯨ ꯌꯥꯏ, ꯀꯦꯕꯤꯟ ꯀ꯭ꯔꯨꯒꯤꯒꯨꯝꯕ, ꯑꯗꯨꯒꯨꯝꯕꯒꯤ ꯏꯟꯇꯔꯚ꯭ꯌꯨꯁꯨ ꯃꯥꯜꯂꯦ꯫ ꯑꯗꯒꯤ ꯀꯩꯀꯩ ꯊꯕꯛ, ꯀꯣꯆꯤꯡꯒꯨꯝꯕꯒꯤꯒꯨꯝꯕꯁꯨ ꯃꯥꯟꯗꯤ ꯃꯥꯜꯂꯦ꯫ ꯑꯗꯣ ꯐꯔꯦ, ꯑꯣꯏꯅꯤꯡꯕ ꯑꯣꯏꯁꯅꯨ, ꯆꯠꯂꯤꯕ ꯏꯆꯤꯜ ꯏꯅꯥꯎꯁꯤꯡꯗꯣ ꯃꯥꯏ ꯄꯥꯛꯄ ꯑꯣꯏꯖꯔꯣꯀꯣ, ꯅꯣꯏꯅ ꯇꯧꯔꯨ ꯇꯧꯔꯨꯕꯁꯤꯡꯗꯣ ꯂꯣꯏꯅꯃꯛ ꯃꯥꯏ ꯄꯥꯛꯄ ꯑꯣꯏꯖꯔꯣꯀꯣ꯫ ꯑꯗꯨꯒ ꯍꯩꯁꯤꯡꯅ ꯆꯠꯄ, ꯑꯗꯒꯤꯗꯤ ꯑꯅꯥꯕ ꯌꯥꯎꯔꯤꯕꯁꯦ ꯅꯨꯡꯉꯥꯏꯇꯦꯕ ꯁꯤꯁꯦ꯫ ꯑꯩꯅ ꯉꯁꯥꯏ ꯃꯃꯥꯡꯗꯁꯨ ꯍꯥꯏꯈꯤꯕꯗꯣ, ꯐꯅ ꯄꯩꯁꯥ ꯄꯥꯏꯕ ꯑꯣꯏꯁꯅꯣꯕ, ꯄꯩꯁꯥ ꯐꯅ ꯇꯨꯡꯁꯤꯟꯕ ꯑꯣꯏꯁꯅꯣꯕ, ꯅꯥꯕꯨ ꯅꯥꯔꯗꯤ ꯂꯣꯏ ꯆꯠꯄꯅꯦ꯫ ꯑꯗꯨꯅ ꯑꯦꯕ꯭ꯔꯤ ꯇꯥꯏꯝ ꯑꯩꯅ ꯏꯁꯣꯔꯗ ꯅꯤꯕꯁꯦ, ꯑꯩꯅ ꯃꯇꯝ ꯄꯨꯝꯅꯃꯛꯇ ꯏꯁꯣꯔꯗ ꯅꯤꯖꯕꯁꯦ, "ꯅꯥꯍꯟꯕꯤꯒꯅꯨ, ꯄꯩꯁꯥꯗꯤ ꯇꯥꯜꯂꯒ ꯐꯪꯉꯤ, ꯅꯥꯍꯟꯕꯤꯒꯅꯨ", ꯁꯤ ꯈꯛꯇꯅꯦ ꯑꯩꯅ ꯍꯥꯏꯖꯩꯁꯦ꯫ ꯑꯩ ꯀꯩꯝꯇ ꯑꯍꯦꯟꯕꯒ ꯄꯥꯝꯖꯗꯦ꯫ ꯅꯥꯗꯕꯁꯤꯅꯤꯀꯣ꯫ ꯑꯩ ꯈꯛꯇꯪ ꯅꯠꯇꯕ, ꯏꯃꯨꯡ ꯃꯅꯨꯡꯗ ꯀꯅꯥꯝꯇ ꯅꯥꯍꯟꯕꯤꯔꯛꯇꯕ, ꯁꯤ ꯈꯛꯇꯪꯅꯦ ꯏꯁꯣꯔꯗ ꯅꯤꯖꯕꯁꯦ꯫ ꯑꯗꯨꯅ ꯃꯌꯥꯝꯁꯨ ꯅꯥꯍꯟꯕꯤꯒꯅꯨ, ꯆꯦꯛꯁꯤꯟꯅ ꯂꯩꯌꯣ ꯋꯦꯗꯔ ꯆꯦꯟꯖ ꯇꯧꯔꯛꯄꯁꯤꯗ꯫ ꯑꯩꯁꯨ ꯅꯥꯔꯦ꯫ ꯑꯗꯣ ꯄꯔꯁꯅꯦꯜ ꯔꯤꯗꯤꯡ ꯄꯥꯝꯕꯤꯕꯁꯤꯡ ꯑꯗꯨꯝ ꯀꯣꯃꯦꯟꯗ, ꯍꯥꯏꯗꯤ ꯑꯩ ꯗꯤꯁꯀ꯭ꯔꯤꯞꯁꯟꯗ ꯂꯤꯡꯛ ꯍꯥꯞꯆꯔꯝꯒꯦ꯫ ꯑꯗꯨꯒ ꯀꯩꯅꯣ ꯇꯧꯔꯛꯑꯣ, ꯃꯦꯁꯦꯖ ꯇꯧꯕꯤꯔꯛꯑꯣ, ꯑꯩ ꯑꯗꯨꯝ ꯍꯜꯂꯛꯀꯦ꯫ ꯑꯩ ꯅꯨꯃꯤꯠ ꯅꯤꯅꯤ ꯍꯨꯝꯅꯤꯇꯪꯗꯤ ꯆꯪꯒꯗ꯭ꯔꯥ ꯈꯪꯗꯦ, ꯑꯩꯁꯦ ꯏꯁꯥ ꯉꯝꯗꯕꯒꯤ ꯑꯩ ꯑꯝꯇ ꯆꯦꯛ ꯇꯧꯗ꯭ꯔꯦꯕꯀꯣ꯫ ꯑꯗꯣ ꯑꯅꯧꯕ ꯃꯄꯣꯛ ꯑꯃ ꯄꯣꯛꯄ ꯉꯝꯕ ꯑꯣꯏꯖꯔꯣ, pile number 3꯫ Best of luck ꯀꯣ꯫ ꯍꯟꯗꯛꯇꯤ ꯊꯕꯛꯁꯨ ꯐꯪꯕ, ꯇꯧꯔꯨ ꯇꯧꯔꯨꯕꯗ ꯗꯥꯎ ꯌꯥꯕ ꯀꯣ꯫ ꯂꯨꯍꯣꯡ ꯈꯣꯡꯗꯣꯡꯕ ꯌꯥꯎꯔꯒꯁꯨ ꯃꯊꯪꯒꯤ ꯀꯩꯅꯣꯁꯦ, ꯂꯥꯛꯏꯕ ꯅꯕꯦꯝꯕꯔ ꯊꯥꯁꯤꯗꯀꯣ, ꯂꯨꯍꯣꯡ ꯈꯣꯡꯗꯣꯡꯕ ꯌꯥꯎꯔꯒꯁꯨ ꯅꯛꯁꯜꯂꯛꯑꯕꯅꯤꯅ ꯄꯨꯛꯅꯤꯡ ꯅꯨꯡꯁꯤꯕꯕꯨꯗꯤ ꯑꯣꯏꯔꯝꯒꯅꯤ ꯍꯧꯖꯤꯛꯀꯥꯟꯁꯦ꯫ ꯅꯨꯡꯁꯤꯕ ꯑꯗꯨꯝ ꯌꯥꯎꯔꯝꯒꯗꯕ ꯃꯥꯜꯂꯦꯀꯣ꯫ ꯌꯨꯝ ꯃꯥꯏꯀꯩ ꯊꯥꯗꯣꯛꯇꯣꯔꯦꯅꯦꯀꯣ ꯀꯥꯏꯅ ꯅꯨꯄꯥꯒꯤ ꯃꯥꯏꯀꯩꯔꯣꯝꯗꯒ ꯅꯉꯛꯀꯗꯣ ꯈꯤꯇꯪꯒ ꯊꯦꯛꯀꯠꯂꯒ ꯌꯦꯡꯕ ꯍꯧꯖꯔꯝꯃꯅꯤ꯫ ꯐꯖꯅ ꯐꯖꯅ ꯂꯩꯔꯣ, ꯑꯦꯕ꯭ꯔꯤꯊꯤꯡ ꯇꯧꯒꯦ ꯈꯟꯕ ꯂꯣꯏꯅꯃꯛ ꯐꯪꯖꯔꯣꯀꯣ꯫ Best of wishes.